Everyone, welcome back again. ꯌꯦꯡꯕꯤꯔꯤꯕ ꯃꯌꯥꯝꯕꯨ꯫ ꯀꯩꯅꯣ ꯅꯪꯅ? ꯈꯨꯔꯨꯝꯖꯔꯤ꯫ ꯀꯩꯅꯣ ꯅꯪꯅ ꯃꯇꯧ ꯇꯧꯔꯤꯗꯣ? ꯑꯩꯅ ꯑꯦꯛꯁꯟ, ꯅꯪꯅ ꯁꯣꯡ, ꯑꯦꯛꯁꯟ ꯁꯣꯡ꯫ ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ ꯉꯁꯤ ꯏꯕꯥꯅꯤꯅ ꯔꯤꯑꯦꯛ ꯇꯧꯕꯁꯤ ꯀꯔꯤꯅꯣ? ꯑꯣ, ꯉꯁꯤ ꯑꯩꯈꯣꯏꯅ ꯔꯤꯑꯦꯛ ꯇꯧꯕꯁꯦ ꯅꯨꯄꯤꯗꯩ ꯄꯔꯃꯤꯁꯟ ꯂꯧꯕ, ꯕꯥꯏ ꯕꯥꯏ ꯅ꯭ꯌꯨ ꯌꯔꯒꯤ ꯀꯣ, ꯇꯥꯇꯣꯟ ꯚ꯭ꯂꯣꯒꯒꯤꯅꯦꯕꯀꯣ꯫ ꯑꯗꯨꯗ ꯁꯤꯒꯤꯁꯦ ꯅꯨꯄꯤꯗꯩ ꯄꯔꯃꯤꯁꯟ ꯂꯧꯕ ꯍꯥꯏꯕꯁꯦ ꯑꯁꯦꯡꯕ ꯃꯥꯜꯂꯦꯕ, ꯅ꯭ꯌꯨ ꯌꯔꯒꯤ ꯈꯛꯇꯪ ꯑꯣꯏꯔꯝꯃꯣꯏꯕꯀꯣ ꯁꯤꯁꯦ, ꯔꯤꯌꯦꯜ ꯂꯥꯏꯐ ꯏꯟꯁꯤꯗꯦꯟ ꯑꯣꯏꯔꯝꯒꯗꯧ ꯃꯥꯜꯂꯦ꯫ ꯃꯥꯅ ꯑꯩꯉꯣꯟꯗ ꯄꯔꯃꯤꯁꯟ ꯂꯧꯕꯒꯤ ꯇꯥꯏꯞꯇ ꯍꯥꯏ ꯌꯥꯝ ꯉꯥꯡꯉꯦꯀꯣ꯫ ꯑꯩꯗꯤ ꯂꯧꯗꯦ, ꯑꯗꯣ ꯃꯣꯏ ꯂꯧꯕ ꯑꯣꯏꯔꯝꯒꯅꯤ꯫ ꯑꯗꯨꯒꯤ ꯚꯤꯗꯤꯑꯣ ꯅꯝꯃꯤꯅꯤ꯫ ꯌꯥꯔꯦ꯫ Alright, ꯑꯗꯨꯗꯤ ꯃꯇꯝ ꯃꯥꯡꯍꯟꯗꯕꯤꯗ, ꯒꯥꯏꯁ, ꯏꯌꯔꯐꯣꯟ ꯂꯩꯔꯗꯤ ꯃꯅꯥꯛꯇ ꯇꯛ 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 ꯊꯤꯟꯖꯦ ꯑꯗꯨꯒ ꯃꯅꯥꯛꯇ ꯊꯤꯟꯁꯦꯕ? ꯃꯅꯥꯛꯇ, ꯃꯅꯥꯗ꯫ ꯃꯅꯥꯗ, ꯑꯣꯀꯦ꯫ ꯃꯅꯥꯗ ꯊꯤꯟꯁꯦꯕ? ꯅꯥꯀꯣꯡꯗ꯫ ꯑꯣꯀꯦ꯫ ꯑꯗꯨ ꯑꯣꯏꯔꯗꯤ ꯌꯥꯏ꯫ ꯃꯅꯥꯀꯣꯡꯗ ꯏꯌꯔꯐꯣꯟ ꯊꯤꯜꯂꯦ, ꯑꯃꯅ ꯌꯥꯜꯂꯦ꯫ ꯍꯧꯔꯁꯤꯔꯥ? Let's go! ꯍꯟꯗꯛꯀꯤ ꯏꯪꯊꯝꯊꯥꯁꯦ ꯀꯌꯥ ꯏꯪꯕ ꯑꯣꯏꯗꯦꯅꯦ, ꯍꯥ? ꯏꯪꯊꯝꯊꯥꯁꯦ ꯏꯪꯕ ꯑꯣꯏꯗꯦ꯫ ꯃꯃꯥꯡꯅ ꯍꯦꯜꯂꯦꯕ꯫ ꯃꯃꯥꯡꯗꯤ ꯑꯣꯀꯦ꯫ ꯐꯨꯔꯤꯠ ꯑꯅꯤ ꯑꯍꯨꯝ ꯂꯣꯟꯗꯗꯤ ꯏꯪꯕꯤꯅꯦꯃꯦ꯫ ꯀꯪꯂꯥ ꯌꯦꯟ꯫ ꯏꯪꯕ ꯐꯅꯌꯥꯝ ꯐꯔꯦ꯫ ꯀꯪꯂꯥ ꯌꯦꯟ ꯅꯠꯇꯦ, ꯀꯪꯂꯩ PR꯫ ꯀꯪꯂꯥ ꯌꯦꯟ꯫ ꯅꯪ ꯍꯥꯏꯕꯗꯨꯗꯤ꯫ ꯀꯪꯂꯥ ꯌꯦꯟ꯫ ꯃꯤꯅ ꯐꯨꯕꯤꯖꯅꯤ ꯅꯉꯣꯟꯗ꯫ ꯉꯁꯥꯏ ꯅꯪꯅ ꯀꯪꯂꯥ ꯌꯦꯟ ꯍꯥꯏꯕꯗꯨꯗꯤ꯫ ꯅꯠꯇꯦ, ꯀꯪꯂꯩ PR ꯑꯃꯅ꯫ ꯁꯣꯔꯤ, ꯁꯣꯔꯤ, ꯑꯃꯅ ꯀꯪꯂꯥ ꯀꯔꯖꯤꯠ ꯕ꯭ꯔꯣ꯫ ꯀꯣ? ꯑꯃꯅ ꯇꯥꯇꯣꯟꯗꯣ ꯂꯥꯛꯀꯅꯤ ꯑꯩ ꯈꯪꯗ꯭ꯔꯦ, I'm sorry. Okay. ꯕꯥꯏ ꯕꯥꯏ ꯍꯧꯖꯤꯛ ꯀꯨꯏꯗ꯭ꯔꯦꯗꯅ꯫ ꯑꯗꯨ ꯕꯥꯏ ꯕꯥꯏꯗ ꯅ꯭ꯌꯨ ꯌꯔꯗ ꯑꯩꯈꯣꯏ ꯊꯥꯏꯅ ꯀꯥꯡꯕꯨ, ꯍꯥꯏ ꯁ꯭ꯀꯨꯜ ꯂꯥꯏꯐ ꯀꯥꯡꯕꯨ ꯇꯧꯔꯒ ꯑꯝꯇ ꯉꯧꯈꯠꯁꯤꯗꯅ꯫ ꯆꯞ ꯆꯥꯔꯦ꯫ ꯍꯥ? ꯍꯟꯗꯛꯇꯤ ꯀ꯭ꯂꯥꯁ 10, 12ꯀꯤ ꯄꯨꯂꯞ ꯄꯨꯟꯁꯤꯜꯂꯕ꯫ ꯄꯨꯂꯞ ꯄꯨꯟꯁꯤꯜꯂꯕ꯫ ꯑꯗꯨꯒ ꯑꯩꯈꯣꯏ ꯃꯅꯤꯡꯗ ꯀꯥꯞꯊꯔꯕ꯫ ꯅꯣꯏ ꯃꯅꯤꯡꯗꯤ? ꯑꯁ, ꯑꯩꯈꯣꯏ ꯃꯅꯤꯡꯒꯤ ꯒꯥꯔꯗꯦꯟꯗꯣ ꯍꯦ꯫ ꯍꯟꯗꯛ ꯃꯤ ꯃꯌꯥꯝ ꯆꯥꯅꯩꯗꯨꯗꯣ, ꯑꯣ, ꯐꯖꯕꯅꯦ꯫ ꯆꯥꯛ ꯆꯥꯅꯐꯝ? ꯍꯣ, ꯍꯣ, ꯆꯥꯛ ꯆꯥꯅꯐꯝ꯫ ꯃꯐꯝ ꯀꯩꯀꯥ, ꯀꯩꯅꯣ, ꯄꯣꯠ ꯆꯩ ꯅꯨꯡꯆꯩ ꯂꯣꯏ ꯐꯪꯕ꯭ꯔꯕ? ꯆꯞ ꯗꯨꯅꯤꯌꯥ ꯂꯣꯏ ꯁꯨꯔꯦ꯫ ꯆꯞ ꯗꯨꯅꯤꯌꯥ꯫ ꯄꯨꯝꯅꯃꯛ, ꯍꯥꯏꯗꯤ ꯃꯐꯝ, ꯑꯣꯀꯦ꯫ ꯑꯦꯔꯤꯌꯥ ꯂꯩꯔꯦ, ꯐꯝꯐꯝ ꯂꯩꯔꯦ, ꯊꯛꯐꯝ ꯂꯩꯔꯦ, ꯉꯥꯎꯐꯝ ꯂꯩꯔꯦ, ꯏꯁꯩ ꯁꯛꯐꯝ ꯂꯩꯔꯦ꯫ ꯑꯗꯨ ꯅꯪꯅ ꯁꯤꯟꯕ ꯉꯝꯃꯗ꯭ꯔꯣ? ꯌꯥꯎꯐꯝ ꯊꯣꯛꯇꯦ ꯅꯣꯏ꯫ ꯑꯩꯈꯣꯏꯒꯤ ꯊꯤꯕꯨꯡ ꯅꯨꯡꯂꯨ ꯄꯨꯗ ꯄꯨꯔꯛꯑꯣ꯫ ꯃꯌꯥꯝꯗ ꯌꯥꯎꯔꯨꯅꯨ꯫ ꯃꯐꯝꯁꯤꯃ ꯅꯪ ꯑꯗꯨꯝ ꯇꯧꯔꯒꯦ ꯁꯤꯅꯤꯅꯦ꯫ ꯄꯨꯔꯥ ꯑꯩꯅ ꯂꯣꯏ ꯁꯤꯜꯂꯒꯦ ꯂꯣꯏꯔꯦ꯫ ꯍꯣꯏ, ꯌꯥꯔꯦ꯫ ꯀꯥꯏꯅꯤ ꯀꯩꯗꯧꯔꯒꯦ? ꯍꯣꯏ, ꯌꯥꯔꯦ꯫ ꯃꯐꯝꯁꯤꯃ ꯅꯪꯅ ꯔꯦꯁꯄꯣꯟꯁꯤꯕꯤꯂꯤꯇꯤ ꯌꯥꯔꯦ, ꯑꯗꯨꯒꯤ ꯔꯦꯁꯄꯣꯟꯁꯤꯕꯤꯂꯤꯇꯤ ꯑꯩ ꯂꯧꯔꯦ꯫ ꯑꯩꯅꯅꯦ, ꯏꯃꯥꯟꯅꯕꯈꯩ ꯈꯣꯝꯖꯤꯜꯂꯛꯑꯒꯦ꯫ ꯆꯨꯝꯃꯦ꯫ ꯄꯩꯁꯥ ꯅꯨꯡꯁꯥ ꯈꯥꯏꯒꯠꯅꯕ ꯈꯣꯠꯀꯠꯅꯕ꯫ ꯍꯣꯏ, ꯊꯤꯕꯨꯡꯗꯣ ꯀꯥꯗ ꯐꯥꯗ ꯌꯥꯝ ꯇꯧꯕꯅꯦ꯫ ꯃꯥ ꯑꯩꯅ ꯍꯟꯗꯛꯇꯤ ꯅꯝꯅ ꯂꯧꯅꯤ꯫ ꯑꯗꯨ ꯃꯃꯥꯡꯗ ꯀꯥꯗ ꯐꯥꯗ ꯑꯗꯩ ꯑꯊꯤꯕꯤꯁꯤꯅꯤ ꯌꯥꯝ ꯃꯔꯨ ꯑꯣꯏꯔꯤꯁꯦ꯫ ꯃꯗꯨꯁꯨ ꯑꯊꯤꯕꯤ꯫ ꯀꯩꯅꯣꯝ ꯇꯧꯕꯅꯦ꯫ ꯑꯗꯨꯁꯨ ꯑꯩ ꯅꯝꯗ ꯂꯧꯔꯛꯀꯦ꯫ ꯌꯥꯔꯦ, ꯑꯗꯨꯒꯤ ꯗꯥꯏꯇ ꯅꯪꯅ ꯁꯤꯜꯂꯣ꯫ ꯑꯗꯣ ꯃꯐꯝꯒꯤ ꯗꯥꯏꯇ ꯑꯩꯅ ꯁꯤꯜꯂꯦ꯫ ꯍꯣꯏ, ꯌꯥꯔꯦ꯫ ꯌꯥꯔꯦꯀꯣ? ꯃꯐꯝꯒꯤ ꯅꯪꯅ ꯐꯅꯕ ꯁꯤꯜꯂꯣ꯫ ꯃꯐꯝꯒꯤ ꯗꯥꯏꯇ ꯑꯗꯣ ꯑꯩꯅ ꯁꯤꯜꯂꯦ꯫ ꯀꯦꯔꯥꯎꯀꯦ ꯀꯩꯀꯥ ꯂꯣꯏ ꯂꯩꯕ꯭ꯔꯣ ꯑꯗꯨꯕꯣ? ꯂꯣꯏ ꯂꯩꯌꯦꯕꯅꯦ꯫ ꯅꯪ ꯏꯁꯩ ꯅꯨꯡꯕ ꯂꯣꯏ ꯂꯩ꯫ ꯏꯁꯩꯒꯤꯗꯤ ꯅꯪ ꯆꯞ ꯆꯥꯔꯤꯃꯤꯅꯦ꯫ ꯏꯁꯩꯅꯦ ꯑꯩ ꯌꯥꯝ ꯄꯥꯝꯃꯦꯕ ꯑꯗꯨꯗꯤ꯫ ꯑꯗꯣ ꯏꯁꯩ ꯑꯔꯥꯏꯕꯅꯦ꯫ ꯄꯩꯁꯥꯗꯨꯅ ꯁꯤꯜꯂꯣ꯫ ꯄꯩꯁꯥ ꯑꯩ ꯁꯤꯜꯂꯒꯦ ꯌꯥꯔꯦ꯫ ꯃꯐꯝꯒꯤꯗꯤ ꯑꯩꯅ ꯀꯝꯄ꯭ꯂꯤꯠ ꯑꯩꯅ ꯁꯤꯜꯂꯦ ꯌꯥꯔꯦ꯫ ꯃꯐꯝꯒꯤ ꯅꯪ ꯑꯗꯨꯒ ꯇꯧꯔꯣ꯫ ꯄꯩꯁꯥꯒꯤ ꯅꯪꯅ ꯄꯥꯏꯔꯣ꯫ ꯄꯩꯁꯥꯒꯤ ꯑꯩꯅ ꯄꯥꯏꯔꯒꯦ꯫ ꯋꯥ ꯌꯥꯝ ꯉꯥꯡꯉꯤ ꯃꯣꯏꯁꯦ꯫ ꯑꯃꯅ ꯃꯐꯝ ꯁꯤꯜꯂꯣ, ꯑꯃꯅ ꯃꯃꯥꯅ ꯄꯩꯁꯥ ꯁꯤꯜꯂꯣ꯫ ꯑꯗꯣ ꯃꯣꯏꯅ ꯄ꯭ꯂꯥꯟ ꯇꯧꯁꯤ ꯅꯪ ꯒ꯭ꯌꯥꯟ ꯇꯥꯕ꯭ꯔꯥ? ꯇꯥꯏꯌꯦ꯫ ꯀꯔꯤ? ꯃꯣꯏ ꯅ꯭ꯌꯨ ꯌꯔꯒꯤ ꯄꯥꯔꯇꯤ ꯇꯧꯅꯤꯡꯉꯥꯏꯒꯤ ꯄꯩꯁꯥ꯫ ꯍꯣꯏ, ꯀꯔꯤ ꯀꯔꯤꯗ ꯑꯗꯨꯗ? ꯄꯩꯁꯥ ꯀꯂꯦꯛꯁꯟ ꯇꯧꯁꯦ ꯍꯥꯏꯅ ꯍꯥꯏꯕꯅꯦ, ꯏꯁꯩꯒꯤ, ꯀꯅꯥ ꯀꯅꯥ ꯆꯥꯕꯒꯤ꯫ ꯄꯥꯔꯇꯤ ꯇꯧꯒꯅꯤ ꯍꯥꯏꯕ? ꯃꯥꯒ ꯃꯥꯒꯤ ꯃꯔꯨꯞ ꯃꯄꯥꯡꯗꯣ ꯀꯧꯔꯛꯑꯣ ꯍꯥꯏꯕ ꯅꯠꯇ꯭ꯔꯥ? ꯊꯤꯕꯤꯁꯨ ꯀꯧꯔꯛꯑꯣ ꯍꯥꯏꯕꯗꯨꯗꯤ꯫ ꯀ꯭ꯂꯥꯁ 10ꯒ 12ꯒꯤ ꯑꯗꯨꯗꯣ ꯍꯥꯏꯕꯅꯦ꯫ ꯔꯤꯌꯨꯅꯤꯌꯟ꯫ ꯍꯥꯟꯅꯒꯤ ꯃꯣꯏꯒꯤ ꯃꯔꯨꯞ ꯃꯄꯥꯡ ꯀ꯭ꯂꯥꯁ 10ꯒꯤ ꯍꯥꯏ ꯁ꯭ꯀꯨꯜꯒꯤ ꯍꯥꯏꯕꯅꯦ꯫ ꯑꯩꯁꯨ ꯇꯥꯏꯌꯦ꯫ ꯑꯩ ꯌꯥꯝ ꯈꯪꯉ ꯂꯩꯔꯝꯃꯤ꯫ ꯑꯩꯁꯨ ꯇꯥꯏꯌꯦ꯫ ꯑꯣꯀꯦ, let's GO. ꯑꯗꯨꯒ ꯍꯌꯦꯡ ꯑꯩꯅ ꯄꯨꯡ 2 ꯑꯗꯥꯏꯒꯤꯁꯨ ꯀꯥꯞꯄꯅꯤ ꯅꯉꯣꯟꯗ꯫ ꯑꯇꯩ ꯂꯥꯏꯅ ꯑꯃꯨꯛ ꯅꯨꯄꯤꯅꯕꯨ ꯊꯥꯗꯣꯔꯛꯀꯗ꯭ꯔꯣ? ꯑꯁ, ꯀꯔꯤꯅꯣꯅꯦ? ꯅꯨꯄꯤ ꯑꯉꯥꯡ ꯍꯥꯏꯁꯦ ꯈꯨꯅꯝ ꯁꯦꯠ ꯁꯦꯠ ꯊꯥꯖꯟꯕꯅꯦ꯫ ꯅꯪ ꯃꯤ ꯍꯥꯏꯗꯦ ꯅꯥꯕ ꯊꯣꯛꯍꯟꯗꯦꯅ꯫ ꯑꯩ ꯃꯃꯥꯡꯀꯥꯏ ꯊꯤꯕꯨꯡꯗꯨꯅ ꯉꯝꯕ ꯃꯥꯟꯕ꯭ꯔꯣ? ꯑꯃꯨꯛ ꯍꯥꯏꯔꯒꯗꯤ ꯂꯣꯏꯔꯦ꯫ ꯍꯣꯏ, ꯌꯥꯔꯦ꯫ ꯅꯪꯁꯨ ꯅꯨꯄꯤ ꯉꯟ ꯊꯤꯅꯤ, ꯑꯩꯁꯨ ꯅꯨꯄꯤ ꯉꯟ ꯊꯤꯅꯤ, ꯂꯣꯏꯔꯦ꯫ ꯍꯣꯏ, ꯌꯥꯔꯦꯁꯦ꯫ ꯍꯌꯦꯡ ꯅꯪ ꯄꯩꯁꯥꯗꯣ ꯁꯣꯏꯗꯕꯤ ꯂꯥꯛꯑꯣ, ꯌꯥꯔꯦ꯫ ꯑꯣꯀꯦ, ꯆꯠꯁꯤ ꯂꯥꯛꯑꯣ꯫ ꯗꯥ ꯀꯪꯂꯥ, ꯅꯪ ꯁꯣꯏꯗ꯭ꯔꯦ ꯉꯁꯤ꯫ ꯀꯪꯂꯥ꯫ ꯑꯩꯅꯁꯨ ꯂꯣꯏꯅ ꯁꯤꯟꯖꯜꯂꯨꯒꯨꯝ ꯇꯧ, ꯀꯔꯝꯕ ꯋꯥꯍꯧ ꯇꯧꯕꯅꯣ ꯍꯧꯗꯣꯛꯄ ꯇꯥꯔꯦ ꯇꯥꯏ꯫ ꯑꯥꯏ ꯊꯔꯣ! ꯌꯦꯁ꯫ ꯊꯔꯣ! ꯊꯔꯣ꯫ ꯃꯁꯤ ꯑꯉꯥꯡꯁꯦ꯫ ꯑꯥꯏ ꯊꯔꯣ! ꯃꯥꯏ ꯅꯨꯄꯤ ꯊꯔꯣ꯫ ꯃꯥ ꯌꯥꯝ ꯍꯩꯌꯦ꯫ ꯈꯪꯒꯦ ꯌꯦꯡꯁꯜꯂꯤꯁꯤꯅ ꯀꯩꯗꯧꯔꯦ ꯑꯃꯨꯛ? ꯐꯤ ꯁꯥꯔꯝꯕꯅꯦ꯫ ꯐꯤ ꯁꯥꯔꯝꯃꯤꯕ? ꯐꯤ ꯁꯥꯔꯝꯕꯗ ꯀꯩꯅꯣ ꯂꯦꯁꯇꯤꯛ ꯀꯩꯀꯩ ꯐꯖ ꯁꯪꯖꯜꯂꯤꯁꯤꯅ? ꯁꯨꯝ ꯁꯪꯕꯅꯤꯗ, ꯃꯤ ꯄꯨꯡꯉꯥꯗꯤ ꯅꯨꯡꯉꯥꯏꯇꯦꯅ꯫ ꯐꯖꯩꯌꯦ ꯉꯁꯤꯗꯤ ꯑꯩ ꯅꯨꯄꯤꯁꯦ꯫ ꯑꯗꯣ ꯋꯥ ꯑꯝꯇ ꯍꯥꯏꯒꯦ꯫ ꯀꯩꯅꯣ? ꯍꯟꯗꯛ ꯅ꯭ꯌꯨ ꯌꯔ ꯕꯕꯥ ꯍꯥꯏꯁꯦ꯫ ꯅ꯭ꯌꯨ ꯌꯔ ꯕꯕꯥ ꯀꯣꯏ ꯄꯨꯕꯤꯒꯦ ꯍꯥꯏꯔꯣ? ꯄꯨꯕꯤꯌꯣ ꯌꯥꯏꯌꯦ꯫ ꯏꯃꯥꯟꯅꯕꯤꯈꯩꯁꯨ ꯀꯣꯏ ꯆꯠꯀꯦꯅ ꯍꯥꯏ ꯂꯩꯔꯝꯃꯤ, ꯗꯗꯥꯒ ꯂꯥꯛꯑꯣꯌꯦ꯫ ꯑꯩꯅꯅꯦ ꯗꯥꯆꯧꯒ ꯂꯥꯛꯀꯦ ꯍꯥꯏꯈꯤꯕꯅꯦ ꯑꯗꯨꯕꯨꯗꯤ꯫ ꯑꯩꯁꯨ ꯁꯨꯃꯥꯏꯅ ꯍꯥꯏꯒꯦ꯫ ꯍꯥꯏꯈ꯭ꯔꯒꯦꯀꯣ ꯑꯗꯨꯗꯤ, ꯅꯪꯒ ꯂꯥꯛꯀꯦ ꯅꯪ ꯅ꯭ꯌꯨ ꯌꯔ ꯕꯕꯥꯏꯗꯣ꯫ ꯑꯦꯗꯚꯥꯟꯁꯇ꯫ ꯍꯟꯗꯛꯀꯤ ꯑꯩꯈꯣꯏꯒꯤ ꯍꯥꯏ ꯁ꯭ꯀꯨꯜ ꯂꯥꯏꯐꯀꯤ ꯀ꯭ꯂꯥꯁ 10, 12 ꯂꯣꯏꯕ ꯏꯃꯥꯟꯅꯕꯁꯤꯡꯗꯣ꯫ ꯑꯣꯛꯇꯕꯁꯤꯡꯗꯣ, ꯐꯣꯔ ꯀꯥꯞꯄꯁꯤꯡꯗꯣ ꯀꯩꯗꯧꯗꯣꯏꯕ ꯃꯣꯏꯒ? ꯐꯣꯔ ꯀꯥꯞꯄꯁꯤꯡ꯫ ꯀꯣꯏ ꯆꯠꯀꯦ ꯀꯥꯏꯗꯤ ꯍꯥꯏꯔꯛꯀꯅꯨꯀꯣ꯫ ꯂꯪꯆꯥꯛꯇꯤ ꯊꯣꯝꯃꯛꯀꯅꯤ꯫ ꯍꯧꯔꯛꯀꯅꯨꯀꯣ ꯅꯪ ꯌꯥꯝꯅ꯫ ꯀꯣꯏ ꯆꯠꯀꯦ ꯍꯧꯔꯛꯀꯅꯨ꯫ ꯃꯃꯥꯡ ꯆꯍꯤꯁꯨꯅꯦ, ꯕꯥꯏ ꯕꯥꯏ ꯅ꯭ꯌꯨ ꯌꯔ ꯆꯠꯀꯦꯅ ꯆꯠꯈ꯭ꯔꯒ ꯌꯨ ꯇꯞ ꯇꯥꯏ ꯊꯛꯆꯜꯂꯒ ꯍꯜꯂꯛꯇꯕꯗꯣ꯫ ꯈꯪꯉꯨꯀꯣ? ꯕ꯭ꯂꯦꯗꯁꯦ ꯅꯃꯥꯏ ꯖꯦ ꯖꯦ ꯂꯦꯟꯖꯜꯂꯛꯀꯅꯤ ꯅꯪ꯫ ꯑꯗꯨ ꯁꯔꯨꯛꯄꯨꯗꯤꯅꯦ, ꯏꯃꯥꯟꯅꯕꯤ ꯕꯦꯔꯥ꯫ ꯃꯃꯥꯏꯗ ꯕ꯭ꯂꯦꯗꯇꯨ꯫ ꯕꯣꯔ ꯀꯥꯞꯄꯁꯤꯡꯗꯣ ꯀꯩꯅꯣ꯫ ꯃꯥ ꯉꯁꯥꯏꯒꯤ ꯅꯨꯄꯤ ꯑꯉꯥꯡ ꯍꯥꯏꯗꯤ ꯈꯨꯄꯥꯛ ꯊꯥꯖꯤꯟꯒꯅꯤ ꯍꯥꯏꯔꯒ ꯍꯧꯖꯤꯛꯇꯤ, ꯑꯣ, ꯃꯥ ꯑꯣꯏꯅ ꯆꯩ ꯆꯥ ꯕ꯭ꯂꯦꯗꯅ꯫ ꯆꯠꯂꯨꯁꯤ꯫ ꯊꯔꯣ, ꯅꯪꯕꯨ ꯉꯥꯏ ꯍꯥꯏꯈꯣꯝꯅꯦ꯫ ꯀꯩꯅꯣ ꯍꯥꯏꯔꯛꯑꯣ꯫ ꯑꯁ, ꯅꯪꯅ ꯁꯥꯎ ꯇꯧ ꯂꯩ꯫ ꯍꯥꯏꯔꯛꯑꯣ, ꯀꯩꯅꯣ ꯍꯥꯏꯔꯛꯑꯣ꯫ ꯀꯩꯁꯨ ꯌꯥꯝꯕ ꯄꯩꯁꯥ ꯅꯠꯇꯦ, ꯂꯨꯄꯥ 500 ꯈꯛꯇꯅꯦꯕꯅꯦ꯫ ꯂꯨꯄꯥ 500ꯗ ꯀꯩꯗꯧꯗꯣꯏꯅꯣ? ꯑꯩꯅ ꯂꯣꯏ ꯁꯤꯟꯖꯜꯂꯨꯔꯦꯕ ꯃꯐꯝꯗꯣ꯫ ꯀꯩꯅꯣ ꯁꯤꯜꯂꯤꯕꯣ ꯀꯩꯅꯣ? ꯑꯩꯈꯣꯏ ꯁꯤꯒꯤ ꯃꯅꯤꯡꯒꯤ ꯃꯐꯝꯗꯣ, ꯆꯥꯛ ꯆꯥꯅꯕ ꯌꯥꯕ꯫ ꯀꯩꯗꯧꯔꯕ ꯑꯗꯨꯗ ꯆꯥꯛ ꯀꯅꯥꯒ ꯆꯥꯛ ꯆꯥꯟꯗꯣꯏꯕ? ꯑꯁ, ꯏꯃꯥꯟꯅꯕꯈꯩꯅꯦꯃꯤ ꯅꯪꯕꯣ꯫ ꯀꯩ ꯅꯨꯃꯤꯠꯇ? ꯅ꯭ꯌꯨ ꯌꯔ ꯕꯥꯏꯕꯥꯏꯗꯅꯦ꯫ ꯕꯥꯏ ꯕꯥꯏ ꯅ꯭ꯌꯨ ꯌꯔꯒꯤ ꯆꯥꯛ ꯆꯥꯅꯒꯦ ꯍꯥꯏꯔꯣ ꯅꯪꯒꯤꯁꯦ? ꯅꯪ ꯅꯃꯤꯠ ꯅꯥꯀꯟꯕꯤꯗꯣ ꯇꯧꯔꯛꯀꯅꯨ, ꯊꯔꯣ꯫ ꯌꯥꯝ ꯈꯠꯅꯕ ꯌꯥꯝ ꯍꯧꯔꯛꯀꯅꯨꯀꯣ ꯁ꯭ꯋꯥꯏꯗ꯫ ꯈꯠꯅꯕ ꯌꯥꯝ ꯍꯧꯔꯛꯀꯅꯨꯀꯣ ꯅꯪ꯫ ꯏꯃꯥ ꯍꯣꯏꯁꯨ ꯂꯩ, ꯅꯈꯨꯠꯅ ꯅꯁꯥ ꯅꯪ ꯇꯧꯔꯤꯗꯣ ꯀꯩꯅꯣ? ꯆꯠꯂꯨ, ꯇꯥꯅꯤꯡꯗꯦ ꯆꯣ, ꯇꯥꯅꯤꯡꯗꯦ ꯆꯣ꯫ ꯊꯕꯛ ꯉꯥꯛꯇꯪ ꯇꯧꯕ ꯇꯧꯐꯝ ꯈꯪꯗꯦ꯫ ꯊꯕꯛ ꯇꯧꯕꯁꯤ ꯆꯥꯛ ꯆꯥꯔꯝꯒꯦ ꯈꯣꯠꯀꯦꯒ꯫ ꯂꯨꯄꯥ 500 ꯈꯛꯇꯪꯅꯦꯃꯤ ꯊꯔꯣ ꯅꯪꯕꯣ꯫ ꯈꯠꯅꯁꯦ ꯍꯥꯏꯔꯣ ꯅꯪꯒꯤꯁꯦ? ꯆꯠꯂꯦ, ꯆꯠꯂꯦ꯫ ꯈꯠꯅꯁꯦ ꯍꯥꯏꯔꯕ? ꯌꯥꯔꯦ, ꯀꯩꯗꯧꯔꯒꯦ? ꯁꯥꯔꯣ, ꯁꯥꯔꯣ꯫ ꯅꯠꯇꯦ, ꯀꯩꯅꯣ ꯕꯥꯏ ꯕꯥꯏ ꯅꯣꯏ ꯆꯥꯛ ꯆꯥꯅꯒꯦꯀꯣ? ꯑꯣ, ꯌꯥꯔꯦ, ꯀꯣꯟꯗꯣ ꯁꯥꯔꯣ, ꯀꯩꯗꯧꯔꯒꯦ? ꯍꯥ? ꯅꯣꯡꯃꯇ ꯅꯇꯨꯁꯦ ꯀꯣꯏ ꯄꯨꯊꯣꯛꯄꯤꯒꯦ ꯍꯥꯏꯕꯒꯤ ꯋꯥꯈꯜꯗꯤ ꯂꯩꯕ꯭ꯔꯣ? ꯏꯃꯥ ꯍꯣꯏ ꯂꯣꯏ ꯇꯥꯒꯅꯤ꯫ ꯅꯇꯨ ꯊꯤꯖꯤꯜꯂꯒ, ꯅꯇꯨ ꯑꯉꯥꯡ ꯑꯃ ꯂꯧꯁꯤꯜꯂꯒ ꯀꯩꯒꯤ ꯕꯥꯏ ꯕꯥꯏ ꯅ꯭ꯌꯨ ꯌꯔꯅꯣ? ꯍꯥ? ꯅꯇꯨꯗꯤ ꯅꯣꯡꯃꯇ ꯄꯨꯊꯣꯛꯄꯤꯒꯦ ꯍꯥꯏꯕꯒꯤ ꯋꯥꯈꯜꯗꯤ ꯂꯩꯔꯝꯃꯣꯏꯅꯦ꯫ ꯍꯣꯏ, ꯏꯃꯥ ꯇꯥꯅꯤ ꯍꯥꯏꯕꯅꯤꯅꯦ, ꯊꯔꯣ꯫ ꯃꯥꯒꯤ ꯇꯥꯇꯣꯟꯗꯨꯅ ꯍꯣꯔꯦꯟ ꯑꯣꯏꯔꯝꯒꯅꯤ꯫ ꯊꯔꯣ, ꯅꯪꯁꯦ ꯄꯥꯞ ꯌꯥꯝ ꯇꯥꯗꯦꯗꯀꯣ꯫ ꯅꯠꯇꯦ, ꯅꯨꯄꯤ ꯂꯩꯕ ꯅꯨꯄꯥꯁꯦ ꯑꯗꯨꯝ ꯍꯧꯖꯤꯛ ꯀꯩꯅꯣ ꯃꯥꯅ ꯑꯍꯤꯡ ꯂꯦꯛꯁꯦꯅ꯫ ꯑꯩꯅ ꯀꯩ ꯆꯥꯟꯅꯔꯤꯒꯦꯕ? ꯃꯇꯧ ꯊꯤꯗꯕ꯫ ꯂꯨꯄꯥ 500 ꯈꯛꯇꯅꯤꯅꯦ, ꯊꯔꯣ꯫ ꯂꯨꯄꯥ 500 ꯄꯤꯌꯣ꯫ ꯅꯪ ꯆꯠꯇ ꯆꯠꯂꯝꯕꯅꯣ? ꯀꯥꯏ, ꯕꯥꯏ ꯕꯥꯏ ꯅ꯭ꯌꯨ ꯌꯔ ꯅꯨꯃꯤꯠꯇ ꯅꯪ ꯍꯦꯛ ꯀꯣꯏꯕ ꯆꯠꯂꯝꯃꯕ, ꯅ꯭ꯌꯨ ꯌꯔ ꯅꯨꯃꯤꯠꯇ ꯀꯣꯏ ꯆꯠꯂꯝꯃꯕ, ꯑꯩꯁꯨ ꯅ꯭ꯌꯨ ꯌꯔ ꯅꯨꯃꯤꯠꯇ ꯑꯅꯧꯕ ꯅꯨꯄꯥ ꯑꯃ ꯁꯤꯜꯂꯦ ꯈꯪꯉꯣ꯫ ꯄꯨꯔꯥ ꯁꯥꯊꯤꯕ ꯅꯨꯄꯤꯁꯦ, ꯄꯨꯔꯥ ꯗꯦꯟꯖꯔꯅꯦ꯫ ꯑꯣ ꯚꯥꯏ ꯁꯥꯕ, ꯁꯨꯃꯥꯏꯅ ꯅꯨꯄꯤꯅ ꯄꯨꯔꯥ ꯃꯣꯟꯁꯇꯔ ꯑꯦꯅꯔꯖꯤ꯫ ꯁꯨꯃꯥꯏꯅ ꯃꯁꯛꯁꯨ ꯑꯣꯟꯒꯦꯗꯧꯔꯦ, ꯃꯣꯟꯁꯇꯔ꯫ ꯑꯣꯟꯒꯦꯗꯧꯕ꯫ ꯃꯁꯛꯁꯨ ꯈꯜꯂꯤ꯫ ꯃꯣꯟꯁꯇꯔ, ꯑꯗꯨ ꯃꯣꯟꯁꯇꯔ ꯑꯦꯅꯔꯖꯤ꯫ ꯐꯖꯩ, ꯐꯖꯩ, ꯌꯥꯝ ꯐꯖꯩ꯫ ꯑꯩꯗꯤ ꯇꯥꯇꯣꯟꯗꯣ ꯌꯥꯝ ꯍꯥꯏꯕꯗꯤ ꯑꯦꯄ꯭ꯔꯤꯁꯤꯌꯦꯠ ꯑꯦꯗꯃꯥꯏꯔ ꯑꯣꯏ ꯃꯥꯒꯤ ꯑꯦꯛꯇꯤꯡꯗ, ꯑꯦꯄ꯭ꯔꯤꯁꯤꯌꯦꯠ ꯇꯧꯋꯦ, ꯍꯣꯏ꯫ ꯈꯔ ꯃꯅꯤꯡ ꯇꯧꯔꯒ ꯐꯝꯃꯨꯀꯣ, ꯅꯪꯁꯦ ꯁ꯭ꯀ꯭ꯔꯤꯟ ꯃꯅꯨꯡꯗ ꯆꯪꯒꯗꯧꯔꯦꯕꯀꯣ꯫ ꯑꯣ, ꯑꯗꯨꯃꯥꯏꯅ ꯆꯪꯕ ꯌꯥꯗꯦ꯫ ꯊꯥꯗꯅ ꯃꯁꯤ ꯏꯁ, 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 ꯑꯣ꯫ ꯐꯨꯔꯣꯅꯦ꯫ ꯅꯪ ꯅꯆꯤꯟ ꯌꯥꯝ ꯀꯜꯂꯤꯗꯣ꯫ ꯐꯨꯔꯣꯅꯦ ꯅꯪ꯫ ꯑꯣ꯫ ꯃꯁꯤ ꯂꯩꯁꯥꯔꯤꯉꯩꯗ ꯌꯦꯡꯉꯨ, ꯌꯦꯡꯉꯨ, ꯆꯠꯇ ꯆꯠꯂꯣ ꯍꯥꯏꯁꯤꯅꯤ, ꯆꯠꯇ ꯆꯠꯂꯣ ꯍꯥꯏꯁꯤꯅꯤ꯫ ꯂꯩꯁꯥꯔꯤꯉꯩꯗ꯫ ꯆꯠꯂꯣ, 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 ꯆꯠꯂꯣ꯫ ꯑꯩꯅ ꯀꯩꯗꯧꯒꯦ ꯌꯦꯡꯉꯣ꯫ ꯆꯠꯇ ꯆꯠꯂꯣ ꯍꯥꯏꯁꯤꯅꯦ ꯑꯩꯅ꯫ ꯂꯣꯏꯔꯕꯅꯤ ꯅꯪ, ꯂꯣꯏꯔꯕꯅꯤ ꯍꯥꯏꯁꯤꯅꯦ ꯑꯩꯅ, ꯏꯄꯥꯝ ꯆꯠꯅꯤ ꯅꯪ꯫ ꯊꯕꯛ ꯇꯧꯒꯦ ꯆꯠꯂꯣ, ꯅꯁꯛ ꯌꯦꯡꯒꯦ꯫ ꯃꯁꯤ ꯍꯤꯡꯁꯥ ꯃꯤꯁꯤꯗꯤ ꯃꯁꯤ꯫ ꯑꯗꯨ ꯁꯥꯎꯅꯦ, ꯅꯥꯇꯣꯟꯗꯣ ꯑꯗꯨ ꯀꯛꯊꯠꯂꯁꯨ ꯁꯥꯡꯃꯜꯂꯦ꯫ ꯑꯁ, ꯅꯥꯇꯣꯟꯗꯣ ꯁꯥꯡꯃꯜꯂꯦ꯫ ꯄꯨꯟꯁꯤꯁꯦ ꯄꯨꯡꯂꯣꯏ ꯍꯦꯛ ꯂꯣꯏꯗ꯫ ꯆꯥꯛ ꯆꯥꯁꯦ ꯅꯣꯏꯅ ꯍꯧꯔꯒꯨꯝ ꯇꯧ꯫ ꯃꯗꯨꯒꯤ ꯊꯦꯝꯕꯨꯡ ꯑꯗꯨꯅ ꯃꯔꯣꯝ ꯀꯩꯅꯣ ꯍꯥꯏꯔꯛꯀꯗꯣꯏꯁꯦ? ꯅꯨꯄꯤꯁꯤꯅ ꯃꯔꯣꯜ ꯑꯃ꯫ ꯀꯔꯤ ꯅꯨꯡꯒꯤ ꯊꯤꯔꯨꯕꯅꯣꯕ ꯑꯩꯅ ꯇꯧꯔꯤꯁꯦ? ꯑꯗꯣ ꯃꯥꯗꯤ ꯌꯨꯒꯤꯁꯨ ꯄ꯭ꯂꯥꯟ ꯇꯧꯋꯦꯕ ꯉꯁꯥꯏ꯫ ꯍꯣꯏ꯫ ꯑꯗꯨꯒꯤ꯫ ꯅꯪ ꯐꯣꯟ ꯇꯧꯕ ꯄꯥꯏꯗꯦ꯫ ꯀꯩꯅꯣ ꯉꯔꯥꯡ ꯅꯣꯏ ꯁꯥꯏꯅ ꯄꯥꯏꯔꯛꯏꯗꯨꯕꯣ? ꯂꯩꯇꯦꯒ ꯇꯧꯗꯅ ꯅꯪꯕꯨ ꯌꯨꯝꯗ ꯀꯌꯥ ꯆꯠꯊꯣꯛꯀꯦꯕ? ꯇꯧꯁꯟꯅꯕꯅꯤ ꯅꯪ, ꯅꯨꯄꯤꯅ ꯉꯝꯃꯦꯕ, ꯅꯪ ꯌꯥꯗꯦꯃꯦ꯫ ꯑꯗꯨꯒꯤ ꯋꯥ ꯅꯠꯇꯦ, ꯀꯩꯗꯧꯒꯦꯅꯣꯕ? ꯅꯠꯇꯦ, ꯑꯗꯣ ꯑꯩ ꯀꯩꯅꯣ ꯇꯧꯈ꯭ꯔꯕꯅꯤꯀꯣ꯫ ꯅꯍꯥꯟ ꯅꯪ ꯍꯥꯏꯕꯗꯣ ꯑꯩꯈꯣꯏ ꯕꯥꯏ ꯕꯥꯏꯁꯦ ꯍꯪꯆꯤꯠꯅꯤꯗꯅ꯫ ꯍꯪꯆꯤꯠꯁꯦ ꯑꯩꯅ ꯁꯥꯗꯨꯗꯤ ꯑꯩꯈꯣꯏ, ꯑꯩ ꯕꯣꯏꯊꯦ ꯍꯣꯏ ꯀꯩ ꯍꯣꯏ ꯂꯣꯏ ꯍꯥꯏꯈ꯭ꯔꯕꯅꯦ, ꯄꯣꯊꯦ ꯍꯣꯏ, ꯑꯗꯒꯤ ꯕꯣꯏꯆꯨ ꯍꯣꯏ ꯂꯣꯏ ꯍꯥꯏꯈ꯭ꯔꯦ꯫ ꯃꯤ ꯑꯩꯈꯣꯏ ꯄꯨꯟꯅ ꯇꯔꯦꯠꯅꯦꯕꯀꯣ꯫ ꯑꯗ ꯅꯪꯅ ꯃꯐꯝꯗꯣ ꯅꯪꯅ ꯍꯥꯏꯔꯕꯅꯤꯅ, ꯅꯪꯅ ꯌꯥꯔꯦ ꯍꯥꯏꯔꯕꯅꯤꯅ, ꯃꯤꯗꯣ ꯑꯩ ꯄꯩꯁꯥ ꯅꯨꯡꯁꯥ ꯂꯣꯏ ꯈꯣꯝꯒꯠꯂꯛꯑꯒꯦ꯫ ꯅꯪꯒꯤꯁꯨ ꯁꯥꯗꯣ ꯑꯩꯈꯣꯏꯅ ꯂꯩꯔꯛꯑꯒꯦꯕ, ꯃꯐꯝꯗꯣ ꯅꯪꯅ ꯄꯨꯊꯣꯔꯛꯑꯣꯕꯀꯣ꯫ ꯑꯁ, ꯇꯧꯔ ꯂꯣꯏꯔꯦ, ꯀꯩꯗꯧꯔꯒꯦ ꯅꯪ? ꯑꯗꯣ ꯅꯪꯒꯤ, ꯑꯩꯈꯣꯏꯁꯦ ꯃꯤ ꯇꯔꯦꯠ ꯑꯣꯏꯇꯥꯔꯒꯗꯤ, ꯃꯃꯥꯡꯗ 500 500ꯃꯨꯛꯇꯤ ꯈꯥꯏꯅꯕ, ꯑꯗꯨ ꯈꯔ ꯋꯥꯠꯈꯤꯕꯅꯦ꯫ ꯍꯟꯗꯛ 600 600ꯃꯨꯛ ꯈꯥꯏꯅꯔꯁꯦ꯫ ꯑꯗꯨ ꯅꯪ ꯂꯩꯔꯒꯗꯤ ꯑꯩ ꯄꯥꯏꯈ꯭ꯔꯒꯦ꯫ ꯑꯁ, ꯄꯤꯔꯛꯑꯒꯦ, ꯀꯩꯗꯧꯔꯒꯦ? ꯅꯠꯇꯦ, ꯑꯩ ꯄꯥꯏꯈ꯭ꯔꯒꯦ, ꯑꯩ ꯁꯥ ꯅꯨꯡꯗꯣ ꯑꯩ ꯍꯥꯏꯅꯔꯨꯔꯗꯕꯅꯦ꯫ ꯅꯪ ꯉꯔꯥꯡ ꯃꯆꯥ ꯑꯃ ꯀꯣꯏꯇꯧ ꯊꯧꯖꯜꯂꯛꯀꯅꯨꯅꯦ, ꯍꯣꯏ, ꯄꯤꯗꯧꯅꯦ꯫ ꯉꯝꯃꯣꯏꯗꯕꯩ ꯅꯠꯇꯦ, ꯑꯩ ꯃꯤ ꯕꯥꯏ ꯕꯥꯏ ꯍꯪꯆꯤꯠꯅꯤ, ꯀꯃꯥꯏꯅ ꯅꯪꯕꯣ? ꯑꯗꯣ ꯍꯣꯔꯦꯟ ꯅꯨꯡꯗꯥꯡ ꯄꯤꯔꯗꯤ ꯌꯥꯕ ꯅꯠꯇ꯭ꯔꯣ? ꯅꯨꯃꯤꯗꯥꯡ? ꯅꯨꯃꯤꯗꯥꯡ ꯍꯥꯏꯁꯦ, ꯍꯣꯔꯦꯟ ꯅꯨꯃꯤꯗꯥꯡ ꯅꯪ ꯀꯥꯞꯄꯛꯄ ꯌꯥꯗꯣꯏꯔꯕ? ꯑꯁ, ꯌꯥꯔꯦ, ꯊꯦꯡꯅꯗꯧ ꯂꯩꯔꯦ, ꯀꯩꯗꯧꯒꯦ ꯍꯣꯔꯦꯟ ꯌꯨ ꯊꯛꯄꯗ? ꯅꯪꯁꯤꯕꯨ ꯅꯨꯄꯤꯅ ꯅꯝꯖꯜꯂ ꯂꯩꯒꯗꯧ ꯃꯥꯟꯁꯤꯜꯂꯛꯑꯦ ꯁꯨꯝ꯫ ꯅꯨꯄꯤ ꯑꯉꯥꯡꯒ ꯅꯠꯇꯦ, ꯅꯨꯄꯤ ꯍꯥꯏꯁꯦ ꯑꯩꯈꯣꯏ ꯈꯥꯗꯅꯦ ꯂꯩꯔꯤꯁꯦ꯫ ꯅꯠꯇꯦ, ꯐꯥꯒꯤ ꯅꯠꯇꯦ, ꯁꯣꯏꯍꯟꯕ ꯌꯥꯔꯣꯏꯀꯣ꯫ ꯅꯪꯅ ꯃꯐꯝꯗꯣ ꯍꯥꯏꯔꯦꯅ ꯑꯩꯈꯣꯏꯗꯤ ꯃꯐꯝ ꯑꯇꯣꯞꯄ ꯑꯝꯇ ꯊꯤꯕ ꯅꯠꯇꯦ, ꯑꯗꯒꯤ ꯀꯣꯜ ꯂꯤꯛꯇꯒꯤ, ꯈꯥꯡꯗꯒꯤ, ꯒ꯭ꯌꯥꯁꯇꯒꯤ ꯑꯝꯇ ꯊꯤꯕ ꯅꯠꯇꯦ, ꯂꯣꯏ ꯂꯩ ꯍꯥꯏꯗꯨꯗ꯫ ꯍꯣꯏ, ꯂꯣꯏ ꯇꯧꯔꯁꯦꯃꯦ꯫ ꯑꯣ, ꯅꯪ ꯁꯣꯏꯗꯤ ꯁꯣꯏꯍꯟꯕ ꯌꯥꯗꯦꯀꯣ꯫ ꯁꯣꯏꯔꯣꯏꯃꯦ꯫ ꯑꯗꯨ ꯅꯪ ꯐꯣꯟꯗꯣ ꯄꯥꯏꯔꯛꯄ ꯀꯩꯗꯧꯒꯦꯕ? ꯄꯥꯏꯔꯛꯀꯦ ꯇꯧꯕꯅꯦ, ꯅꯨꯄꯤꯗꯣ ꯐꯨꯖꯜꯂꯝꯕꯅꯦꯃꯦ ꯑꯩꯅ꯫ ꯅꯪ ꯅꯇꯨꯗ ꯏꯟꯖꯜꯂ ꯅꯇꯨ ꯄꯥꯏꯔ ꯂꯩꯇꯦ ꯍꯥꯏꯕ꯭ꯔꯥ ꯀꯩꯅꯣꯝ ꯇꯧꯔꯤ꯫ ꯅꯪꯁꯨ ꯅꯨꯄꯤ ꯂꯨꯍꯣꯡꯈꯤꯕ ꯆꯍꯤ ꯐꯥꯗ꯭ꯔꯤ, ꯅꯠꯇꯦ, ꯅꯨꯄꯤꯅ ꯅꯝꯖꯜꯂꯒ ꯑꯗꯨꯝ ꯂꯩꯗꯣ ꯀꯩꯅꯣꯕ? ꯅꯨꯄꯤ ꯂꯨꯍꯣꯡꯕ ꯆꯍꯤ ꯐꯥꯗ꯭ꯔꯤ꯫ ꯃꯥꯒꯤ ꯀꯩꯅꯣ, ꯔꯤꯌꯦꯜ ꯂꯥꯏꯐ ꯁ꯭ꯇꯣꯔꯤ ꯃꯥꯜꯂꯦ, ꯀꯪꯂꯩ ꯄꯤꯌꯥꯔꯒꯤ꯫ ꯅꯪꯅ ꯅꯝꯖꯜꯂꯤꯔꯥ ꯑꯩꯔꯥ ꯒ꯭ꯌꯥꯟ ꯑꯃ ꯇꯥꯗ꯭ꯔꯦ꯫ ꯐꯥꯒꯤꯗꯤ ꯑꯩꯗꯤ ꯊꯥꯗꯣꯛꯇꯅ ꯍꯧꯔꯤꯁꯤꯗꯤ꯫ ꯅꯣꯛꯀꯦꯗ꯫ ꯑꯩꯁꯨ ꯍꯧꯔꯤꯁꯤꯗꯤ꯫ ꯅꯨꯄꯤ ꯑꯉꯥꯡ ꯅꯪꯁꯨ ꯅꯨꯄꯤꯅ ꯉꯝꯃꯦ, ꯑꯩꯁꯨ ꯅꯨꯄꯤꯅ ꯉꯝꯃꯦ, ꯆꯞ ꯃꯥꯟꯅꯗ꯭ꯔꯣ? ꯑꯗꯨ ꯇꯣꯛꯑꯣ ꯌꯥꯔꯦ꯫ ꯅꯪꯅ ꯃꯐꯝꯗꯣ ꯄꯨꯊꯣꯛꯇꯣꯏꯅꯤ, ꯅꯪꯅ ꯂꯣꯏ ꯁꯕ ꯀꯨꯁ꯫ ꯑꯣ, ꯌꯥꯔꯦ, ꯑꯩ ꯂꯣꯏ ꯄꯨꯊꯣꯛꯑꯒꯦꯅꯦ꯫ ꯅꯪꯅ ꯑꯃꯨꯛꯀ ꯀꯩꯅꯣ ꯇꯧꯔꯣ ꯌꯦꯡꯁꯤꯅꯦ꯫ ꯒꯥꯔꯤ ꯕꯣꯊꯦ ꯍꯣꯏꯅ ꯍꯥ? ꯅꯣꯏ ꯒꯥꯔꯤ ꯑꯃꯨꯛ ꯌꯦꯡꯁꯤꯅꯦ꯫ ꯒꯥꯔꯤꯗꯤ ꯄꯨꯔꯛꯑꯒꯦ, ꯀꯔꯤ? ꯒꯥꯔꯤ ꯑꯩꯈꯣꯏ ꯉꯁꯥꯏꯒꯤ ꯕꯦꯛꯇꯣ ꯈꯤꯇꯪ꯫ ꯃꯥꯏ ꯃꯥ ꯅꯣꯛꯑꯦꯕ꯫ ꯅꯣꯛꯄꯗꯣ꯫ ꯍꯣꯏ꯫ ꯅꯪꯅ ꯅꯝꯁꯤꯜꯂꯤꯔꯥ ꯑꯩꯔꯥ ꯒ꯭ꯌꯥꯟ ꯑꯃ ꯇꯥꯗꯦ꯫ ꯑꯩꯗꯤ ꯊꯥꯗꯣꯛꯇꯅ ꯍꯧꯔꯤꯁꯤꯗꯤ꯫ ꯑꯩ ꯍꯧꯔꯤꯁꯤꯗꯤ꯫ ꯅꯨꯄꯤ ꯑꯉꯥꯡ ꯍꯥꯏꯁꯦ ꯅꯪꯁꯨ ꯅꯨꯄꯤꯅ ꯉꯝꯃꯦ, ꯑꯩꯁꯨ ꯅꯨꯄꯤꯅ ꯉꯝꯃꯦ꯫ ꯅꯨꯄꯤꯅ ꯉꯝꯃꯦ꯫ ꯅꯪꯅ ꯃꯐꯝꯗꯣ ꯄꯨꯊꯣꯛꯇꯣꯏꯅꯤ, ꯅꯪꯅ ꯂꯣꯏ ꯁꯕ ꯀꯨꯆ꯫ ꯑꯣ, ꯌꯥꯔꯦ, ꯑꯩ ꯂꯣꯏ ꯄꯨꯊꯣꯛꯑꯒꯦꯅꯦ꯫ ꯅꯪ ꯄꯨꯔꯛꯑꯒꯦ, ꯅꯪ ꯒꯥꯔꯤꯗꯤ ꯄꯨꯔꯛꯑꯣ꯫ ꯃꯐꯝꯗꯨꯅꯦ, ꯑꯗꯒꯤ ꯅꯪꯒꯤ ꯀꯩꯅꯣ ꯍꯣꯔꯦꯟ ꯀꯥꯞꯄꯛꯑꯣ ꯖꯤꯄꯦꯗ꯫ ꯌꯥꯏ, ꯍꯣꯏ, ꯀꯥꯞꯄꯛꯑꯒꯦ꯫ ꯌꯥꯔꯦ, ꯌꯥꯔꯦ꯫ ꯅꯪ ꯐꯣꯟꯒ ꯄꯥꯏꯗꯦ꯫ ꯁꯨꯖꯜꯂ ꯂꯩꯔꯗꯅ ꯁꯣꯝꯗ ꯃꯊꯥ ꯑꯃꯗ꯫ ꯁꯤꯗꯅꯦ ꯑꯩꯅ ꯅꯨꯄꯤꯁꯦ ꯐꯨꯔ ꯐꯨꯔ ꯃꯄꯥꯝ ꯑꯃ ꯇꯥꯟꯈꯤꯗꯣꯏꯁꯦ꯫ ꯌꯨꯝꯗꯗꯤ ꯀꯔꯤꯁꯨ ꯍꯥꯏꯕ ꯉꯝꯗꯦ꯫ ꯃꯣꯏ ꯅꯨꯄꯤꯁꯨ ꯄꯨꯔꯥ ꯅꯨꯄꯥ ꯊꯣꯛꯑꯦ꯫ ꯃꯇꯨ ꯊꯤꯔꯕ ꯅꯨꯄꯥꯁꯤꯕꯨ ꯑꯍꯤꯡ ꯂꯩꯁꯦ, ꯑꯍꯤꯡ ꯂꯩꯁꯦ ꯅꯨꯡꯇꯤ ꯀꯧꯏꯁꯦ ꯀꯩꯒꯤꯅꯣꯕ? ꯊꯔꯣ! ꯊꯔꯣ ꯍꯥꯏꯁꯦ꯫ ꯌꯦꯡꯕ ꯇꯧꯗꯦ ꯑꯩꯉꯣꯟꯗ꯫ ꯇꯧꯋꯦ꯫ ꯑꯁ, ꯑꯁ, ꯑꯁ꯫ ꯅꯪꯅ ꯇꯥꯛꯇ ꯉꯥꯏꯔꯤ ꯏꯁꯧ ꯂꯥꯡꯉꯦꯅ ꯍꯥꯜꯂꯤꯗꯨꯕꯣ? ꯅꯨꯄꯤꯁꯦ ꯈꯔ ꯁꯥꯎꯕ ꯀꯥꯟꯗ ꯊꯕꯛꯁꯦ ꯈꯔ ꯇꯧꯕꯅꯤ꯫ ꯀꯩꯅꯣ? ꯀꯩꯅꯣ? ꯀꯩ ꯄꯥꯝꯃꯦ ꯍꯥꯏꯔꯣ? ꯀꯩ ꯄꯥꯝꯃꯦ ꯍꯥꯏꯔꯣ? ꯀꯩꯅꯣ ꯍꯥꯏꯔꯣ? ꯀꯩꯒꯤ ꯆꯥꯝꯃꯉꯥꯅꯣ? ꯀꯩꯒꯤ ꯆꯥꯝꯃꯉꯥꯅꯣꯕ? ꯅꯪꯁꯦ ꯇꯞꯅ ꯉꯥꯡꯕ ꯍꯩꯇ꯭ꯔꯕ ꯊꯔꯣ? ꯀꯩꯒꯤ? ꯏꯃꯥ ꯑꯣꯏ ꯂꯩ꯫ ꯃꯤ ꯂꯥꯛꯀꯅꯤꯀꯣ ꯑꯩ꯫ ꯅꯪ ꯏꯃꯥ ꯑꯣꯏ ꯂꯩ ꯍꯥꯏꯕꯅꯤꯅꯦꯍꯦ꯫ ꯂꯥꯛꯀꯅꯤ꯫ ꯂꯨꯄꯥ 500 ꯄꯤꯔꯣ ꯀꯩꯗꯧꯔꯒꯦ? ꯀꯩꯗꯧꯗꯣꯏꯅꯣ ꯂꯨꯄꯥ 500ꯗꯨꯅ? ꯕꯥꯏ ꯕꯥꯏꯗ ꯏꯃꯥꯅ꯫ ꯀꯩꯒꯤ ꯕꯥꯏ ꯕꯥꯏ ꯅ꯭ꯌꯨ ꯌꯔꯅꯣ? ꯃꯥꯒꯤ ꯕꯥꯏꯁꯦꯞꯁꯤꯗꯤ ꯂꯣꯏꯔꯦ꯫ ꯀꯅꯥ ꯂꯨꯏ? ꯍꯣꯏ, ꯅꯪꯅ ꯂꯨꯗꯨꯗꯤ꯫ ꯀꯩ ꯀꯩ ꯕꯥꯏ ꯕꯥꯏ? ꯅꯣꯜꯂꯛꯀꯅꯣ꯫ ꯕꯥꯏ ꯕꯥꯏ ꯅ꯭ꯌꯨ ꯌꯔ ꯀꯅꯥ ꯂꯨꯏ? ꯊꯔꯣ, ꯅꯪꯁꯦ ꯀꯩꯅꯣꯝ ꯇꯧꯈꯠꯂꯦꯗ, ꯍꯥꯟꯅꯒ ꯃꯥꯟꯅꯔꯛꯇ꯭ꯔꯦꯗ, ꯊꯔꯣ꯫ ꯕꯥꯏ ꯕꯥꯏ ꯅ꯭ꯌꯨ ꯌꯔ ꯀꯅꯥ ꯂꯨꯒꯦꯕ? ꯌꯥꯝ ꯍꯧꯔꯛꯀꯅꯣ꯫ ꯀꯅꯥ ꯂꯨꯏꯌꯦꯃꯦ, ꯊꯔꯣ? ꯍꯥꯟꯅꯒ ꯃꯥꯟꯅ ꯑꯗꯨ ꯁꯔꯨꯛ ꯑꯩꯒꯤꯗꯣ ꯆꯠꯁꯤ꯫ ꯅꯪꯒꯤꯗꯨꯅ ꯅ꯭ꯌꯨ ꯌꯔꯗ ꯆꯠꯂꯁꯦꯃꯦ, ꯊꯔꯣ꯫ ꯅ꯭ꯌꯨ ꯌꯔꯗ ꯆꯠꯀꯅꯤ, ꯕꯥꯏ ꯕꯥꯏꯗ ꯆꯠꯀꯅꯤ ꯑꯩꯒ꯫ ꯅꯪ ꯅꯃꯥꯟꯅꯕꯒ ꯌꯥꯝ ꯄꯨꯅꯤꯡꯕ꯭ꯔꯥ? ꯑꯩꯒ ꯅꯃꯥꯟꯅꯕ ꯀꯅꯥ ꯂꯨꯏ? ꯍꯥꯏ ꯁ꯭ꯀꯨꯜ ꯂꯥꯏꯐꯀꯤ ꯀꯅꯥ ꯂꯨꯒꯦꯕ? ꯑꯩꯅ ꯂꯣꯏ ꯁꯦꯝꯖꯤꯜꯂꯨꯕꯅꯦ꯫ ꯑꯩꯒ ꯅꯃꯥꯟꯅꯕ ꯀꯅꯥ ꯂꯨꯒꯦꯕ? बड़ी दुविधा थी। ꯊꯣꯡ ꯃꯔꯝ ꯈꯪꯗꯅ ꯃꯁꯤꯗꯩꯗ ꯁꯨꯅꯤꯡꯗꯕ ꯈꯔꯅ ꯅꯣꯡꯉꯥꯟꯕꯗ ꯆꯠꯀ ꯆꯠꯀ ꯉꯥ ꯍꯦꯟꯒ ꯂꯥꯛꯈꯤꯗꯥꯏ ꯀꯣꯐꯤ ꯊꯛꯁꯦꯅ꯫ ꯑꯩꯅ ꯔꯥꯝꯂꯦꯗꯣ꯫ ꯅꯪ ꯑꯣꯏꯒꯦꯔꯥ ꯑꯣꯏꯔꯣꯏꯒꯦꯔꯥ, ꯅꯪꯅ ꯑꯕꯦꯟꯅꯗꯣ ꯊꯣꯡ ꯍꯥꯡꯗꯣꯏꯗꯣ꯫ ꯅꯪ ꯊꯧ ꯂꯩꯇꯅ ꯊꯣꯡ ꯍꯥꯡꯗꯣꯛꯑꯒꯦ꯫ ꯀꯥꯔꯒ ꯊꯧꯗꯔꯗꯅ ꯃꯁꯤꯗꯩꯗ ꯄꯨꯡ 12ꯗꯨꯗ꯫ ꯅꯪꯁꯦ ꯃꯤ ꯑꯝꯇ ꯇꯤꯟꯅꯕ ꯌꯥꯗ꯭ꯔꯕ ꯅꯪꯁꯦ, ꯏꯕꯦꯝꯃ? ꯃꯥ, ꯃꯤ ꯇꯤꯟꯅꯕ ꯌꯥꯗꯦ ꯍꯥꯏꯕ꯭ꯔꯣ ꯅꯉꯣꯟꯗ? ꯅꯉꯣꯟꯗ ꯃꯤ ꯇꯤꯟꯅꯕ ꯊꯤꯡꯈꯤꯕ꯭ꯔꯣ? ꯊꯔꯣ, ꯅꯪꯁꯦ ꯅꯆꯤꯟ ꯌꯥꯝ ꯀꯟꯈꯠꯂꯦꯍꯦ꯫ ꯕꯥꯏ ꯕꯥꯏ ꯅ꯭ꯌꯨ ꯌꯔ ꯍꯔꯥꯎ ꯀꯨꯝꯍꯩ ꯈꯨꯗꯤꯡꯒꯤ ꯆꯠꯀꯦ ꯍꯥꯏꯔꯤꯁꯤ ꯀꯩꯒꯤꯅꯣ? ꯑꯩꯕꯨ ꯍꯔꯥꯎ ꯀꯨꯝꯍꯩꯒꯤ ꯍꯥꯏꯕ꯭ꯔꯥꯅꯦ, ꯊꯔꯣ? ꯍꯥ? ꯁꯤ ꯁꯦꯟ ꯇꯥꯟꯕꯗ ꯀꯌꯥ ꯋꯥꯒꯦ? ꯃꯊꯣꯡ ꯃꯔꯝ ꯌꯥꯝ ꯍꯧꯔꯛꯀꯅꯨ꯫ ꯌꯥꯔꯣ, ꯀꯩꯗꯧꯔꯒꯦ? ꯅꯪ ꯉꯁꯤ ꯅꯪꯅꯦ ꯑꯩ ꯈꯨꯠꯇ ꯅꯪ ꯂꯨꯄꯥ ꯂꯨꯄꯥ 500 ꯁꯨꯝ ꯄꯤꯌꯨ ꯀꯩꯗꯧꯒꯦ ꯊꯔꯣ ꯅꯪꯕꯣ? ꯍꯟꯖꯟ ꯍꯟꯖꯟ ꯁꯨꯝ ꯉꯥꯡꯉꯤ ꯁꯤ ꯅꯨꯄꯥꯁꯦ꯫ ꯌꯥꯝ ꯍꯧꯔꯛꯁꯅꯨꯍꯦ, ꯅꯪ ꯌꯥꯝ ꯍꯧꯔꯛꯁꯅꯨꯀꯣ꯫ ꯃꯊꯧ ꯂꯩꯇꯦ, ꯁꯨꯅꯤꯡꯗꯕ ꯈꯔ ꯇꯤꯟꯅꯔꯒ꯫ ꯌꯥꯔꯦ ꯊꯔꯣ, ꯁꯦ, ꯁꯨꯅꯤꯡꯗꯕ, ꯁꯨꯅꯤꯡꯗꯕ ꯅꯣꯡꯉꯥꯟ ꯇꯥꯎ ꯃꯤꯔꯦꯝ ꯈꯔ ꯇꯤꯟꯅꯔꯒ ꯃꯁꯤꯗꯩꯗ ꯑꯍꯤꯡ ꯅꯣꯡꯌꯥꯏꯗ ꯀꯣꯐꯤ ꯊꯛꯁꯦ ꯑꯃꯨꯛ ꯂꯥꯛꯀꯅꯤ꯫ ꯑꯗꯨ ꯆꯥꯁꯤ, ꯉꯥꯅꯨ ꯆꯥꯁꯤ, ꯌꯦꯟ ꯆꯥꯁꯤ꯫ ꯂꯦꯞꯄꯨꯕꯅꯦ, ꯏꯃꯥ ꯇꯥꯅꯤ ꯍꯥꯏꯕꯅꯦ ꯊꯔꯣ ꯅꯪꯕꯣ꯫ ꯁꯦ ꯐꯔꯦ ꯁꯦ꯫ ꯏꯃꯥ ꯇꯥꯅꯤ꯫ ꯂꯥꯁ ꯑꯣꯏꯁꯤ꯫ ꯑꯩꯅ ꯍꯥꯏꯕꯗꯤ ꯑꯩꯅ ꯂꯣꯏꯅ ꯁꯤꯟꯖꯜꯂꯨꯔꯦ ꯍꯥꯏꯕ, ꯊꯦꯕꯨꯡ ꯅꯨꯡꯅꯨ ꯑꯗꯨ ꯑꯗꯥ ꯍꯟꯗꯛꯇ ꯉꯟꯅ ꯊꯤꯔꯤꯕ ꯅꯨꯄꯤꯗꯣ ꯑꯗꯨ ꯏꯃꯥꯟꯅꯕꯗꯨꯕꯨ ꯌꯥꯎꯔꯤꯅꯦꯕ꯫ ꯃꯣꯏꯅ ꯇꯥꯔꯛꯏꯁꯦ ꯀꯩꯗ? ꯅꯪ ꯑꯩꯒꯤꯗꯤ ꯆꯍꯤ ꯐꯥꯔꯕ? ꯃꯥꯏ ꯅꯨꯄꯤꯒ ꯑꯩ ꯅꯨꯄꯤꯒ ꯆꯞ ꯃꯥꯟꯅꯕ꯭ꯔꯣ? ꯆꯞ ꯃꯥꯟꯅꯕ꯭ꯔꯕ? ꯑꯃꯗ ꯍꯥꯏꯔꯣꯏ ꯅꯪꯅ ꯌꯥꯜꯂꯤ, ꯑꯃꯗ ꯍꯥꯏꯔꯣꯏ ꯅꯪꯅ ꯌꯥꯜꯂꯤ꯫ ꯃꯥ ꯂꯣꯏꯁꯦ ꯃꯥꯏ ꯅꯨꯄꯤꯔꯣ ꯅꯪ ꯑꯩꯔꯣ ꯀꯅꯥꯅꯣ? ꯑꯣ꯫ ꯊꯔꯣ ꯅꯪꯕꯨ ꯍꯟꯗꯛꯀꯤꯁꯤꯅ ꯂꯣꯏꯔꯒꯦ ꯍꯥꯏꯕꯅꯤꯅꯦ ꯊꯔꯣ꯫ ꯍꯟꯗꯛꯀꯤꯗꯨꯅ ꯂꯣꯏꯔꯣꯏ, ꯏꯕꯥꯅꯤꯁꯨ ꯂꯣꯏꯅꯔꯁꯤ ꯌꯥꯔꯦꯅ ꯑꯗꯨꯏꯗꯤ꯫ ꯑꯣ꯫ ꯄꯤꯔꯒꯦ ꯅꯪ ꯂꯨꯄꯥ 500ꯗꯣ꯫ ꯅꯪ ꯆꯠꯈ꯭ꯔꯗꯤ ꯀꯅꯥꯒ ꯂꯩꯍꯧꯗꯣꯏꯕ? ꯑꯗꯨꯗꯤ ꯆꯠ ꯆꯠ ꯉꯥꯡꯉꯅꯨ ꯁ꯭ꯋꯥꯏꯗ꯫ ꯇꯥꯔꯦꯡ ꯆꯥꯐꯝꯒ ꯈꯪꯗꯦꯀꯣ꯫ ꯊꯣꯝꯅꯤ ꯉꯁꯤ ꯄꯨꯂꯞ꯫ ꯆꯠꯈ꯭ꯔꯗꯤ ꯀꯅꯥꯒ ꯂꯩꯍꯧꯗꯣꯏꯕ? ꯅꯪ ꯆꯠꯀꯦꯔꯥ ꯆꯠꯂꯣꯏꯒꯦꯔꯥ? ꯑꯣ, ꯁꯤꯅ ꯊꯣꯝꯒꯅꯤ꯫ ꯑꯩꯒ ꯆꯥꯁꯤꯜꯂꯕ ꯀꯅꯥ ꯂꯨꯏ ꯂꯥꯁ ꯑꯣꯏꯅ ꯍꯥꯏꯔꯣ꯫ ꯑꯣ꯫ ꯅꯪꯅ ꯂꯨꯏꯌꯦꯕ ꯑꯗꯨꯕꯨꯗꯤ꯫ ꯑꯗꯨꯗꯤ ꯂꯩꯍꯧꯔꯣ꯫ ꯊꯔꯣ꯫ ꯑꯗꯨꯗꯤ ꯂꯩꯍꯧꯔꯣ꯫ ꯊꯔꯣ꯫ ꯃꯁꯤꯒꯤ ꯅꯨꯄꯤꯁꯦ ꯃꯥ ꯍꯤꯡꯆꯥꯕꯤ ꯃꯥꯜꯂꯦꯍꯦ ꯃꯁꯛꯁꯦ ꯃꯁꯤ꯫ ꯑꯩꯒꯤ ꯄꯨꯟꯁꯤꯁꯦ ꯄꯨꯡꯂꯣꯏ ꯍꯦꯛ ꯂꯣꯏꯗꯕ ꯇꯧꯔꯤꯁꯦ꯫ ꯃꯥꯅꯅꯦꯕ ꯉꯁꯥꯏ ꯄ꯭ꯂꯥꯟ ꯂꯧꯊꯣꯛꯄ꯫ ꯑꯩꯒꯤ ꯄꯨꯟꯁꯤꯁꯤꯕꯨ꯫ ꯈꯣꯡꯀꯥꯞ ꯑꯃ ꯀꯥꯟꯊꯣꯛꯄ ꯌꯥꯗꯦ, ꯆꯠꯀꯅꯨ ꯁꯤꯗꯕꯨ ꯈꯥꯡ ꯂꯥꯛ ꯉꯝꯗꯦꯕ꯫ ꯑꯩꯅ ꯍꯥꯏꯕꯗꯤ ꯍꯥꯏ ꯁ꯭ꯀꯨꯜ ꯂꯥꯏꯐꯀꯤ ꯍꯟꯗꯛꯀꯤ ꯅ꯭ꯌꯨ ꯌꯔ ꯕꯥꯏꯕꯥꯏꯁꯤꯗ ꯆꯍꯤ ꯑꯃꯈꯛꯇꯅꯦꯕ ꯂꯥꯛꯏꯁꯦ꯫ ꯆꯥꯛ ꯆꯥꯅꯒꯦꯅ ꯑꯃꯨꯛꯇꯪꯈꯛ ꯆꯪꯉꯒ ꯍꯥꯏꯔꯨꯕꯁꯤꯗ ꯆꯠꯀꯅꯨ ꯑꯌꯦ꯫ ꯑꯩꯅ ꯍꯥꯏꯗꯤ ꯑꯩꯒꯤ ꯋꯥꯕꯨ ꯉꯥꯡꯕ ꯂꯣꯏꯗ꯭ꯔꯤ, ꯆꯠꯀꯅꯨꯗ ꯍꯥꯏꯌꯦꯕ꯫ ꯀꯃꯥꯏꯅ ꯑꯩꯅ ꯋꯥꯗꯣ ꯃꯈꯥ ꯇꯥꯗꯣꯏꯅꯣꯕ? ꯑꯩꯅ ꯍꯥꯏꯕꯗꯤ ꯏꯃꯥꯟꯅꯕ ꯆꯥꯛ ꯆꯥꯅ ꯆꯠꯂꯦ ꯅꯣꯡ ꯐꯥꯗꯣꯛ, ꯑꯗꯨꯁꯨ ꯐꯔꯛ ꯇꯥꯗꯅ ꯑꯩꯗꯣ ꯂꯦꯛꯂꯛꯑꯒꯦꯅ ꯍꯥꯏꯔꯦ, ꯑꯗꯨꯁꯨ ꯂꯦꯛꯄ ꯌꯥꯔꯣꯏꯌꯦ꯫ ꯑꯩꯒꯤ ꯄꯨꯟꯁꯤꯁꯦ ꯃꯥꯅ ꯄꯨꯡꯄꯥꯏ ꯄꯥꯏꯁꯟꯕꯒꯤ ꯇꯥꯏꯞꯅꯤꯅꯦ ꯅꯨꯄꯤꯕꯨ ꯊꯤꯔꯗꯤ꯫ ꯆꯨꯝꯃꯤꯀꯣ ꯏꯄꯥ ꯏꯄꯨꯅ ꯍꯥꯏꯕꯁꯤꯡꯁꯦ, ꯅꯨꯄꯤꯕꯨ ꯊꯤꯔꯕꯗꯤ ꯂꯣꯏꯔꯕꯅꯦ ꯑꯗꯣ꯫ ꯄꯨꯡꯂꯣꯏ ꯍꯦꯛ ꯂꯣꯏꯍꯦ ꯑꯩꯒꯤ ꯄꯨꯟꯁꯤꯁꯦ ꯑꯁꯦꯡꯕ꯫ ꯑꯩꯅ ꯍꯥꯏꯗꯤ ꯑꯩ ꯑꯩꯗꯤ ꯇꯧꯗꯦꯗ꯫ ꯑꯗꯣ ꯂꯦꯛꯄꯁꯨ ꯆꯠꯇ꯭ꯔꯤꯅ꯫ ꯑꯣ, ꯑꯃꯔꯛ ꯆꯠꯇꯦ ꯇꯤꯡꯀꯨꯜꯒ ꯀꯣꯏꯕ꯫ ꯃꯌꯥꯝ, ꯑꯩꯒꯤꯗꯤ ꯌꯥꯝꯅ, ꯌꯥꯝꯅ ꯆꯤꯜ ꯑꯣꯏꯕꯅꯤ, ꯌꯥꯝ ꯐꯕꯅꯦ ꯑꯩꯒꯤꯗꯤ꯫ ꯁꯨꯃꯥꯏꯅ ꯇꯧꯗꯦ, ꯍꯤꯡꯆꯥꯕꯤ ꯅꯠꯇꯦꯕꯣ ꯑꯩꯒꯤꯗꯤ꯫ ꯌꯥꯝ ꯃꯁꯛ ꯐꯖꯕꯤ, ꯌꯥꯝꯅ ꯂꯦꯝꯕꯤ, ꯌꯥꯝꯅ ꯚꯦꯔꯤ, ꯚꯦꯔꯤ ꯏꯟꯇꯦꯂꯤꯖꯦꯟ, ꯋꯥꯏꯁ꯫ ꯑꯩꯗꯤ ꯗꯥꯎ ꯌꯥꯝ ꯐꯖꯕꯅꯦ꯫ ꯀꯩꯅꯣꯁꯤꯗꯤ ꯌꯥꯗꯦ, ꯀꯪꯂꯩ ꯄꯤꯌꯔꯁꯤꯗꯤ ꯐ꯭ꯂꯣꯞ ꯆꯠꯂꯦ꯫ ꯑꯃ ꯇꯧꯒꯦ ꯍꯥꯏꯔꯁꯨ ꯃꯉꯣꯟꯗ ꯁꯦꯟꯁꯦ ꯃꯥꯗꯤ ꯑꯦꯛꯇꯤꯡ ꯉꯥꯛꯇ ꯇꯧꯕꯅꯤ ꯀꯩꯅꯣ꯫ ꯑꯗ ꯁꯤꯒꯤꯁꯦ ꯃꯥꯒꯤ ꯕꯦꯁ ꯑꯣꯟ ꯔꯤꯌꯦꯜ ꯂꯥꯏꯐ ꯑꯣꯏꯔꯗꯤ ꯂꯣꯏꯔꯦ꯫ ꯈꯪꯗꯦ꯫ ꯐꯥꯗꯣꯛꯁꯨ ꯑꯍꯤꯡ ꯏꯃꯥꯟꯅꯕꯩꯗ ꯂꯦꯛꯄꯁꯨ ꯌꯥꯏ꯫ ꯊꯥꯔꯛꯈꯤꯕꯁꯤꯅ ꯃꯦꯁꯦꯖꯁꯤꯅ ꯑꯍꯤꯡ ꯂꯦꯛꯄ ꯌꯥꯔꯣꯏꯅ꯫ ꯑꯩ ꯋꯥꯔꯦ, ꯑꯩ ꯇꯨꯝꯕ ꯌꯥꯗ꯭ꯔꯦ ꯈꯣꯠꯇ꯭ꯔꯦꯅ꯫ ꯀꯃꯥꯏꯅꯅꯣꯕ ꯑꯩꯅ ꯍꯤꯡꯒꯗꯣꯏꯁꯦ? ꯑꯔꯦꯝꯕꯩ ꯅꯨꯄꯤ ꯊꯤꯖꯔꯝꯃꯦꯕ ꯑꯩ꯫ ꯑꯔꯦꯝꯕꯗ ꯅꯨꯄꯤ ꯊꯤꯔꯦ꯫ ꯅꯠꯇꯦ, ꯅꯌꯨꯝꯗ ꯐꯪꯉꯤ ꯂꯩꯇꯦ ꯅꯠꯇꯦ, ꯀꯔꯤꯅꯣꯕ ꯅꯪ ꯍꯌꯦꯡꯁꯦ ꯅꯪ ꯀꯩꯅꯣ ꯇꯣꯛꯑꯒꯦ ꯍꯥꯏꯔ ꯀꯔꯤꯅꯣꯕ? ꯍꯌꯦꯡꯅꯦꯕ ꯄ꯭ꯔꯣꯒ꯭ꯔꯥꯝꯁꯦ꯫ ꯇꯧꯅꯤ ꯀꯩꯗꯧꯔꯒꯦ ꯅꯨꯄꯥ? ꯇꯧꯅꯤ, ꯇꯧꯅꯤ꯫ ꯅꯠꯇꯦ, ꯉꯔꯥꯡ ꯅꯍꯥꯟ ꯅꯪ ꯄꯩꯁꯥ ꯀꯥꯞꯅꯤ ꯍꯥꯏꯔꯒ ꯄꯩꯁꯥꯁꯨ ꯀꯥꯞꯄꯛꯇꯦ꯫ ꯑꯝꯇ ꯄꯩꯁꯥ ꯀꯥꯞꯄꯛꯎꯁꯦ꯫ ꯅꯠꯇꯦ, ꯑꯁꯣꯝꯗ ꯕꯤꯐꯇꯣ ꯂꯧꯕꯒꯤ ꯍꯥꯏꯅꯔꯤꯅꯦ ꯏꯃꯥꯟꯅꯕꯉꯩꯗꯣ꯫ ꯁꯟ ꯆꯥꯁꯦꯅ ꯇꯧꯅꯔꯒ ꯀꯩꯅꯣꯅꯦ꯫ ꯂꯣꯏ ꯁꯨꯔꯕꯣ? ꯁꯨꯅꯔꯦ ꯂꯣꯏ꯫ ꯑꯇꯩ ꯂꯣꯏ ꯅꯪ ꯈꯛꯇ ꯉꯥꯏꯔꯦ ꯄꯤꯔꯛꯇ꯭ꯔꯤꯁꯦ꯫ ꯑꯗꯨ ꯅꯪ ꯃꯐꯝꯗꯨꯗꯤ ꯀꯟꯐꯥꯔꯝ ꯑꯣꯏꯔꯕ ꯅꯠꯇ꯭ꯔꯣ ꯑꯗꯨꯒꯤꯗꯤ? ꯑꯗꯨꯗꯤ ꯑꯩꯅ ꯂꯣꯏ ꯁꯤꯜ ꯂꯣꯏꯔꯕꯅꯦ꯫ ꯑꯗꯒꯤ ꯀꯩꯅꯣ ꯀꯩꯅꯣ ꯏꯁꯄꯤꯀꯔ ꯅꯨꯡꯕ ꯂꯣꯏ ꯂꯩꯔꯕ ꯅꯠꯇ꯭ꯔꯣ ꯑꯗꯨꯒꯤꯗꯤ? ꯗꯨꯅꯤꯌꯥ ꯂꯣꯏ ꯁꯨꯔꯦ ꯑꯗꯨꯗꯤ꯫ ꯄꯩꯁꯥ ꯀꯥꯞꯄꯣꯁꯦ꯫ ꯗꯨꯅꯤꯌꯥ ꯂꯣꯏ ꯁꯨꯔꯦ꯫ ꯁꯨꯝ ꯂꯩꯔꯝꯗꯦ꯫ ꯀꯃꯥꯏꯅ ꯀꯩꯅꯣ ꯅꯪ ꯁ꯭ꯀꯦꯅꯔꯒ ꯊꯥꯡꯗꯣꯔꯛꯏꯗꯨꯕꯣ? ꯊꯤꯕꯗ꯫ ꯅꯪ ꯀꯥꯞꯄꯛꯀꯦ, ꯀꯥꯞꯄꯛꯇꯦꯗꯨꯗꯤ꯫ ꯀꯥꯞꯄꯛꯀꯦꯃꯤ ꯅꯪꯕꯣ꯫ ꯑꯁ, ꯀꯥꯞꯄꯛꯄ ꯌꯥꯔꯣꯏ, ꯁꯤ ꯑꯝꯇ ꯇꯧꯔꯣ, ꯍꯧꯖꯤꯛ ꯇꯧꯔꯣ꯫ ꯌꯥꯅꯤ ꯀꯩꯅꯣ꯫ ꯅꯪ ꯈꯛꯇ ꯉꯥꯏꯔꯦꯃꯤ, ꯅꯪꯕꯨ, ꯅꯪ ꯅꯨꯄꯤꯅ ꯄꯩꯁꯥ ꯄꯤꯔꯛꯇ꯭ꯔꯕꯕ ꯅꯪ? ꯇꯧꯒꯦ ꯀꯩꯗꯧꯔꯒꯦ ꯅꯪꯕꯣ? ꯇꯧꯒꯦ ꯀꯩꯗꯧꯔꯒꯦ? ꯁꯤ ꯀꯩꯅꯣ ꯃꯥ ꯉꯥꯡꯉꯤꯁꯤꯕꯣ? ꯃꯥꯅ ꯍꯧꯖꯤꯛ ꯇꯥꯅꯤ ꯁꯤꯗ꯫ ꯑꯁ, ꯅꯠꯇꯦ, ꯅꯪ ꯏꯃꯥꯟꯅꯕꯉꯩꯗ ꯅꯪꯕꯨ꯫ ꯅꯣꯛꯀꯗꯧꯔꯦ꯫ ꯅꯪ ꯏꯃꯥꯟꯅꯕ ꯑꯇꯩ ꯃꯃꯥꯡꯗ ꯏꯀꯥꯏꯗꯕ꯭ꯔꯕ? ꯇꯧꯒꯦꯃꯤ ꯅꯨꯄꯥ ꯅꯪꯕꯣ꯫ ꯇꯧꯒꯦ, ꯇꯧꯒꯦ ꯍꯥꯏꯁꯦ꯫ ꯍꯌꯦꯡꯅꯦ ꯆꯥꯟꯅꯗꯣꯏꯁꯦ, ꯅꯪꯅ ꯇꯧꯗꯣꯏꯁꯦ ꯀꯔꯝ ꯀꯥꯟꯗꯅꯣꯕ? ꯑꯗꯨꯅ ꯍꯣꯔꯦꯟ ꯅꯨꯡꯗꯥꯡ ꯀꯥꯞꯄꯗꯤ ꯌꯥꯕ ꯅꯠꯇ꯭ꯔꯣ? ꯍꯣꯔꯦꯟ ꯅꯨꯡꯗꯥꯡ? ꯑꯁ, ꯉꯔꯥꯡꯁꯨ ꯅꯪ ꯉꯔꯥꯡ ꯅꯨꯡꯗꯥꯡ ꯍꯥꯏꯔꯒ ꯅꯪ ꯇꯧꯔꯛꯇꯦ꯫ ꯀꯥꯞꯄꯛꯑꯒꯦ ꯀꯩꯗꯧꯔꯒꯦ ꯅꯨꯄꯥ? ꯅꯪꯁꯦ ꯅꯨꯄꯥ꯫ ꯉꯥꯡꯉꯦꯍꯦ꯫ ꯅꯪꯁꯦ ꯉꯥꯡꯕ ꯍꯦꯟꯀꯠꯂꯝꯃꯦ ꯅꯨꯄꯤ ꯃꯥ ꯌꯥꯎꯔꯣꯏ꯫ ꯉꯥꯡꯕꯩ ꯋꯥ ꯅꯠꯇꯦ, ꯑꯩꯁꯨ ꯅꯨꯄꯤ ꯊꯤꯅꯤ ꯆꯞ ꯃꯥꯟꯅꯩ꯫ ꯑꯗ ꯑꯩꯈꯣꯏꯗꯤ ꯆꯥꯛ ꯆꯥꯅꯒꯦ, ꯏꯃꯥꯟꯅꯕ ꯅꯣꯡ ꯐꯥꯗꯣꯛ ꯄꯨꯟꯒꯦ ꯍꯥꯏꯕꯗ ꯌꯥꯏ꯫ ꯅꯪ ꯍꯣꯔꯦꯟ ꯅꯨꯡꯗꯥꯡ ꯍꯦꯛ ꯀꯥꯞꯄꯛꯇꯕꯗꯅ ꯍꯌꯦꯡ ꯄ꯭ꯔꯣꯒ꯭ꯔꯥꯝ ꯁꯣꯏꯍꯟꯕꯗ ꯅꯪ ꯀꯩꯗꯧꯒꯦ ꯌꯦꯡꯉꯨꯅꯦ꯫ ꯍꯌꯦꯡ ꯄ꯭ꯔꯣꯒ꯭ꯔꯥꯝ ꯁꯣꯏꯕ ꯌꯥꯔꯣꯏꯀꯣ꯫ ꯅꯨꯄꯥꯅ ꯃꯥꯏꯗꯒꯗꯤ ꯗꯥꯏꯔꯦꯛ ꯍꯜꯂꯝꯃꯦꯍꯦ ꯅꯪꯁꯨ꯫ ꯃꯁꯤ ꯄꯨꯝꯅꯃꯛꯁꯦ, ꯃꯁꯤꯒꯤ ꯅꯨꯄꯤꯁꯦ ꯂꯥꯛꯄꯗꯩꯅꯦ ꯊꯣꯛꯏꯁꯦ꯫ ꯑꯩꯅ ꯍꯥꯏꯕꯗꯤ ꯁꯦꯟꯗꯨꯁꯨ ꯈꯤꯇꯪꯗꯁꯨ ꯊꯥꯗꯣꯔꯛꯑꯣꯕ꯫ ATM ꯆꯞꯄꯩ ꯇꯥꯏꯞꯇ ꯃꯥꯅ ꯄꯥꯏꯁꯜꯂꯤꯗꯣ ꯀꯩꯅꯣꯕ? ꯉꯥꯏꯍꯥꯛ ꯂꯩꯔꯗꯤ ꯃꯦꯁꯦꯖ ꯊꯥꯔꯛꯑꯅꯤ, "ꯍꯜꯂꯛꯑꯣ, ꯑꯩ ꯉꯥꯏꯔꯦ ꯈꯣꯠꯂꯦꯅ" ꯑꯃꯨꯛ ꯇꯧꯔꯛꯑꯅꯤ꯫ ꯑꯩ ꯎꯗ꯭ꯔꯗꯤ ꯂꯩꯕ ꯉꯝꯗꯕ꯭ꯔꯕ ꯑꯩꯒꯤ ꯅꯨꯄꯤꯁꯦ ꯑꯩꯅ ꯉꯛꯏꯁꯦ? ꯂꯩꯔꯝꯃꯨ ꯈꯪꯅꯤ ꯉꯁꯤꯗꯤ꯫ ꯂꯣꯏꯔꯦ꯫ ꯑꯩ ꯄꯨꯡꯂꯣꯏ ꯍꯦꯛ ꯂꯣꯏꯔꯦ꯫ ꯃꯁꯤꯒꯤ ꯅꯨꯄꯤꯁꯦ ꯀꯗꯥꯏꯗ ꯊꯦꯡꯅꯔꯨꯏꯅꯣꯕ ꯑꯩꯅ ꯇꯧꯔꯤꯁꯦ? ꯑꯩꯀꯣ, ꯑꯩ꯫ ꯑꯣ, ꯂꯥꯡꯕ ꯍꯧꯔꯦ꯫ ꯌꯥꯅꯤ ꯀꯩꯗꯧꯔꯒꯦ? ꯁꯥꯎꯕꯒꯤ꯫ ꯊꯔꯣ, ꯅꯪ ꯑꯗꯨ ꯇꯧ꯫ ꯂꯩꯇꯦ, ꯀꯅꯥꯅꯣ? ꯊꯝꯃꯣ꯫ ꯆꯠꯂꯣ, ꯆꯠꯂꯣ, ꯅꯪ ꯀꯣꯝꯄꯥꯛꯀꯤ꯫ ꯑꯩꯁꯦ ꯀꯩꯅꯣ ꯍꯥꯏꯅ ꯈꯜꯂꯤ꯫ ꯅꯪꯁꯦ ꯅꯣꯡꯃꯇ ꯏꯁꯧ ꯂꯥꯡꯗꯅ ꯂꯩꯌꯣ ꯍꯦ ꯊꯔꯣ ꯅꯪ꯫ ꯅꯪ ꯍꯦꯟꯃꯜꯂꯦꯀꯣ ꯅꯪ꯫ ꯃꯇꯨ ꯃꯆꯥꯁꯦ ꯊꯤꯖꯤꯜꯂꯒ ꯃꯁꯤꯗꯩꯗ ꯇꯧꯔꯤꯅꯦ ꯑꯃꯨꯛ ꯇꯧꯔꯤ꯫ ꯐꯣꯟ ꯇꯧꯔꯦ꯫ ꯈꯣꯡꯁꯦ ꯌꯥꯝ ꯂꯦꯝꯃꯦ ꯁꯤꯒꯤ ꯌꯨꯝꯁꯦ꯫ ꯍꯜꯂꯣ꯫ ꯁꯤꯈ꯭ꯔꯦ, ꯊꯝꯃꯣ꯫ ꯉꯁꯤ, ꯑꯣ, ꯉꯁꯤ꯫ ꯊꯔꯣ ꯅꯪ꯫ ꯀꯩꯅꯣ? ꯅꯪ ꯑꯩ ꯅꯨꯄꯤ ꯊꯤ ꯈꯪꯉꯔꯣꯏ ꯅꯪ꯫ ꯅꯪ ꯅꯨꯄꯤ ꯊꯤꯗ꯭ꯔꯤꯕꯣ? ꯅꯪ ꯅꯨꯄꯤ ꯊꯤꯗ꯭ꯔꯤꯕꯕ? ꯅꯪ ꯅꯨꯄꯤ ꯊꯤꯗ꯭ꯔꯤꯕꯕ? ꯍꯧꯖꯤꯛꯀꯤꯗꯣ ꯁꯣꯏꯕꯅꯦ, ꯉꯥꯏꯈꯣꯁꯦ꯫ ꯍꯧꯖꯤꯛꯀꯤꯗꯣ ꯁꯣꯏꯕ꯫ ꯏꯃꯥ ꯑꯣꯏ ꯆꯪꯉꯛꯑꯒꯦ꯫ ꯏꯃꯥ ꯑꯣꯏ ꯃꯅꯤꯡꯗ ꯂꯥꯛꯑꯒꯦ꯫ ꯃꯇꯨ ꯃꯆꯥꯁꯦ, ꯃꯇꯨ ꯃꯆꯥꯁꯦ ꯄꯨꯔꯒ ꯀꯣꯏ ꯆꯠꯀꯦ ꯍꯥꯏꯕꯒꯤ ꯋꯥꯈꯜ ꯂꯩꯇꯕ꯫ ꯅꯪ ꯑꯩ ꯅꯣꯡꯃꯇ ꯅꯉꯣꯟꯗ ꯈꯨꯠ ꯊꯥꯗ꯭ꯔꯤꯕꯣ? ꯃꯇꯨ ꯃꯆꯥꯁꯤ ꯂꯩꯔꯒ, ꯃꯇꯨ ꯃꯆꯥꯁꯤ ꯊꯤꯖꯤꯜꯂꯒ, ꯃꯇꯨ ꯃꯆꯥ ꯑꯀꯥꯕ ꯂꯧꯁꯤꯜꯂꯒ, ꯅꯣꯡꯉꯥꯟ ꯀꯥꯡꯕꯨ ꯃꯃꯥꯟꯅꯕ ꯃꯌꯥꯝꯗ ꯑꯍꯤꯡ ꯂꯦꯛ ꯆꯠꯀꯦ ꯍꯥꯏꯕ, ꯆꯥꯛ ꯆꯥꯅ ꯆꯠꯀꯦ ꯍꯥꯏꯕ, ꯀꯩ ꯅꯨꯄꯥꯅꯣ ꯅꯪꯕꯣ? ꯀꯩ ꯅꯨꯄꯥꯅꯣ? ꯅꯪꯒꯤ ꯅꯆꯤꯟꯗꯣ꯫ ꯅꯪꯒꯤ ꯅꯆꯤꯟꯗꯣ꯫ ꯑꯣ꯫ ꯅꯪꯒꯤ ꯅꯆꯤꯟꯗꯣ꯫ ꯅꯪ ꯅꯆꯤꯟꯗꯣ꯫ ꯆꯥꯛ ꯊꯥꯎꯅ ꯅꯪ ꯊꯥꯎꯅꯦ꯫ ꯊꯥꯎꯕ꯫ ꯊꯥꯎ ꯍꯥꯠꯂꯣ꯫ ꯃꯁꯤ ꯇꯧ꯫ ꯊꯥꯎ ꯍꯥꯠꯂꯣ꯫ ꯊꯥꯎ ꯐꯨꯔꯣꯅꯦ꯫ ꯅꯪ ꯐꯨꯔꯣꯕ꯫ ꯐꯨꯔꯣ꯫ ꯅꯪ ꯋꯥ ꯊꯣꯛꯂꯅꯤ꯫ ꯑꯣ꯫ ꯋꯥ ꯊꯣꯛꯂꯅꯤ꯫ ꯂꯥꯎ, ꯅꯪ ꯅꯄꯥꯛ ꯊꯤꯡꯒꯦ ꯂꯥꯎ꯫ ꯅꯄꯥꯛ ꯊꯤꯡꯒꯦ ꯂꯥꯎ꯫ ꯂꯥꯎ, ꯅꯪ ꯀꯩꯗꯧꯗꯣꯏꯕ? ꯊꯕꯛ ꯇꯧꯕꯗꯤ ꯂꯦꯞꯇꯦ꯫ ꯆꯠꯄꯒ ꯑꯩꯒ ꯀꯅꯥꯅ ꯂꯨꯏ? ꯅꯪ ꯕꯥꯏ ꯕꯥꯏ ꯅ꯭ꯌꯨ ꯌꯔ ꯂꯨꯔꯦ? ꯂꯨꯄꯥ 500ꯒꯤꯗꯃꯛꯇ꯫ ꯅꯪ ꯕꯥꯏ ꯕꯥꯏ ꯅ꯭ꯌꯨ ꯌꯔ ꯂꯨꯔꯕ ꯅꯠꯇ꯭ꯔꯣ? ꯑꯣ꯫ ꯕꯥꯏ ꯕꯥꯏ ꯅ꯭ꯌꯨ ꯌꯔ ꯂꯨꯔꯕ ꯅꯠꯇ꯭ꯔꯣ ꯅꯪ? ꯑꯣ꯫ ꯅꯪ ꯕꯥꯏ ꯕꯥꯏ ꯅ꯭ꯌꯨ ꯌꯔ ꯂꯨꯔꯕ ꯅꯠꯇ꯭ꯔꯣ? ꯏꯃꯥ꯫ ꯕꯥꯏ ꯕꯥꯏ ꯅ꯭ꯌꯨ ꯌꯔ ꯂꯨꯔꯕ ꯅꯠꯇ꯭ꯔꯣ? ꯕꯥꯏ ꯕꯥꯏ ꯅ꯭ꯌꯨ ꯌꯔ ꯂꯨꯔꯕ ꯅꯠꯇ꯭ꯔꯣ? ꯕꯥꯏ ꯕꯥꯏ, ꯕꯥꯏ ꯕꯥꯏ ꯅ꯭ꯌꯨ ꯌꯔ ꯍꯦꯛ ꯆꯠꯂꯝꯃꯕ ꯑꯩ ꯀꯩꯅꯣ ꯀꯥꯟꯅꯅꯤ, ꯏꯄꯥꯗꯒꯤ ꯄꯩꯁꯥ ꯂꯧꯈꯤꯕ ꯃꯌꯥꯝꯗꯨꯁꯨ ꯂꯣꯏ ꯁꯤꯡꯉꯅꯤ ꯅꯪ꯫ ꯅꯪ ꯀꯔꯖꯤꯠ꯫ ꯕꯥꯏ ꯕꯥꯏ ꯅ꯭ꯌꯨ ꯌꯔ ꯆꯠꯀꯗ꯭ꯔꯥ ꯆꯠꯂꯣꯏꯗ꯭ꯔꯥ ꯍꯥꯏꯌꯨ꯫ ꯅꯪꯒꯤ ꯅꯨꯄꯥꯅ ꯈꯨꯠ ꯊꯥꯔꯦ, ꯅꯪ ꯀꯜꯂꯤ ꯁꯤꯅꯤꯅꯦ꯫ ꯅꯪ ꯁꯨꯅꯤꯡꯗꯕꯁꯤꯁꯨ ꯂꯩ꯫ ꯁꯨꯅꯤꯡꯗꯕꯅ ꯅꯪ ꯁꯨꯝ ꯁꯨꯅꯤꯡꯗꯕꯁꯨ ꯂꯩ꯫ ꯅꯨꯄꯤꯁꯦ ꯃꯁꯤ꯫ ꯅꯨꯄꯥ꯫ ꯅꯨꯄꯥ꯫ ꯁꯦ, ꯃꯁꯥ ꯈꯔ ꯆꯥꯎꯈꯠꯂꯦꯗꯅ꯫ ꯖꯨꯝꯕꯥ ꯆꯣꯡꯁꯤ ꯑꯗꯨꯗꯨꯒꯤ ꯇ꯭ꯔꯦꯅꯤꯡ ꯇꯧꯔꯝꯃꯤꯅꯦ꯫ ꯑꯁ, ꯇꯥꯏꯃꯤꯡꯗꯤ ꯅꯥꯕ꯫ ꯑꯗꯨ ꯅꯪ ꯀꯃꯥꯏꯅ ꯇꯧꯕꯅꯣꯃꯦ? ꯉꯔꯥꯡꯁꯨ ꯀꯥꯞꯄꯛꯀꯦ ꯍꯥꯏ ꯀꯥꯞꯄꯛꯇꯦ꯫ ꯍꯣꯔꯦꯟ ꯅꯨꯃꯤꯗꯥꯡꯅꯦ ꯄꯣꯔꯛꯄ ꯄꯥꯔꯇꯤꯁꯤꯕꯨ ꯅꯪꯕꯣ꯫ ꯅ꯭ꯌꯨ ꯌꯔ ꯕꯥꯏꯕꯥꯏꯒꯤꯗꯨꯔꯣ? ꯌꯥꯎꯅꯤ ꯀꯩꯗꯧꯔꯒꯦ ꯅꯪꯕꯣ? ꯑꯁ, ꯅꯪꯅ ꯌꯥꯎꯅꯤ, ꯌꯥꯎꯅꯤ ꯍꯥꯏꯗꯅ ꯉꯔꯥꯡ ꯅꯨꯡꯗꯥꯡꯁꯨ ꯄꯩꯁꯥ ꯀꯥꯞꯄꯣ ꯍꯥꯏ ꯀꯥꯞꯄꯛꯇꯦ꯫ ꯅꯪ ꯉꯥ ꯀꯥꯞꯄꯛꯀꯅꯤ ꯍꯥꯏ꯫ ꯅꯨꯄꯥꯁꯤ ꯅ꯭ꯌꯨ ꯕꯥꯏ ꯕꯥꯏ ꯁꯣꯏꯗꯅ ꯌꯥꯎꯅꯤ ꯀꯩꯗꯧꯔꯒꯦ? ꯑꯩ ꯌꯥꯎꯅꯤ꯫ ꯁꯤꯜꯂꯤꯗꯣ꯫ ꯍꯧꯖꯤꯛꯀꯤꯗꯤ ꯑꯁꯦꯡꯕꯁꯨ ꯅꯥꯔꯝꯒꯅꯤ꯫ ꯅꯥꯔꯝꯃꯅꯤ꯫ ꯑꯣ ꯚꯥꯏ꯫ ꯌꯥꯏ, ꯌꯥꯏ꯫ ꯌꯥꯏ, ꯌꯥꯏ꯫ Very, very nice. Very, very. ꯇꯥꯇꯣꯟꯒꯤꯗꯤ ꯍꯥꯏꯕꯗꯤ ꯈꯨꯗꯤꯡꯃꯛ, ꯚꯤꯗꯤꯑꯣ ꯈꯨꯗꯤꯡꯃꯛ ꯏꯟꯇꯔꯦꯁꯇꯤꯡ ꯑꯣꯏ꯫ ꯑꯦꯛꯇꯤꯡ ꯇꯧꯁꯤ ꯌꯥꯝ ꯍꯩ꯫ ꯀꯪꯂꯥꯁꯨ ꯌꯥꯝ ꯍꯩꯌꯦ, ꯌꯥꯝ ꯀꯪꯂꯥ ꯍꯩꯌꯦ꯫ ꯅꯠꯇꯦ, ꯀꯪꯂꯩ ꯄꯤꯌꯥ꯫ ꯑꯣ꯫ ꯀꯪꯂꯥ, ꯀꯪꯂꯥ ꯕꯨꯖꯤꯌꯥ꯫ ꯅꯪ ꯉꯁꯥꯏ ꯀꯔꯤ ꯍꯥꯏꯕ ꯑꯣꯏꯔꯦ? ꯀꯪꯂꯥ ꯌꯦꯟ꯫ ꯀꯪꯂꯥ ꯌꯦꯟ꯫ ꯑꯣ, ꯀꯪꯂꯩ꯫ ꯑꯩ ꯈꯪꯗ꯭ꯔꯦ꯫ ꯀꯪꯂꯩ꯫ ꯃꯣꯏ ꯃꯃꯤꯡꯅ ꯀꯪꯂꯩ ꯑꯣꯏꯕ꯭ꯔꯣ? ꯃꯥꯜꯂꯦ, ꯍꯣꯏ꯫ ꯀꯪꯂꯩ ꯑꯗꯨꯝ ꯇꯥꯏ꯫ ꯀꯪꯂꯩꯁꯨ ꯑꯗꯨꯝ ꯐꯖꯩ, ꯑꯦꯛꯇꯤꯡ ꯌꯥꯝ ꯍꯩꯌꯦ꯫ ꯑꯗꯣ ꯃꯥꯒꯤ ꯅꯨꯄꯤꯅ ꯎꯔꯒ ꯁꯥꯎꯒꯗꯕ ꯃꯥꯜꯂꯦ꯫ ꯔꯣꯁꯅꯤꯅꯦꯕꯀꯣ, ꯀꯩꯅꯣ, ꯀꯪꯂꯩꯒꯤ ꯋꯥꯏꯐꯀꯤ ꯃꯤꯡꯗꯣ꯫ ꯑꯗꯣ ꯃꯤꯅ, ꯍꯣꯏ, ꯀꯩꯅꯣꯗ, ꯀꯣꯃꯦꯟ ꯁꯦꯛꯁꯟꯗ ꯌꯦꯡꯉꯦꯕ ꯉꯁꯥꯏꯗꯣ꯫ ꯀꯩꯅꯣ, "Based on true story of" ꯀꯩꯅꯣ ꯍꯥꯏꯌꯦꯕ꯫ ꯀꯩꯅꯣ, ꯀꯪꯂꯩꯒꯤ꯫ ꯑꯁꯦꯡꯕꯒꯤ? ꯈꯪꯗꯦ, ꯑꯗꯨꯗꯤ ꯃꯌꯥꯝ in the comment section ꯑꯝꯇ ꯍꯥꯏꯕꯤꯔꯝꯃꯨ꯫ ꯔꯤꯌꯦꯜ ꯏꯟꯁꯤꯗꯦꯟ ꯑꯣꯏꯕ꯭ꯔꯥ ꯑꯣꯏꯗꯕ꯭ꯔꯥ? ꯑꯣꯏꯔꯝꯃꯣꯏꯗ ꯑꯗꯨꯃꯛꯇꯤ꯫ ꯑꯣꯀꯦ, ꯑꯗꯨꯗꯤ ꯃꯌꯥꯝ ꯅꯨꯡꯉꯥꯏꯔꯗꯤ ꯑꯃꯃꯝ ꯂꯥꯏꯛ ꯑꯃꯃꯝ ꯅꯝꯕꯤꯔꯝꯃꯨ, ꯑꯗꯨꯒ ꯀꯣꯃꯦꯟꯠꯁꯨ ꯑꯃꯃꯝ ꯅꯝꯕꯤꯔꯝꯃꯨ, ꯑꯃꯃꯝ ꯊꯥꯕꯤꯔꯝꯃꯨ꯫ ꯅꯪ ꯍꯥꯏꯅꯤꯡꯕ ꯀꯔꯤ ꯂꯩ? ꯀꯩꯁꯨ ꯂꯩꯇꯦ꯫ ꯑꯣꯀꯦ, ꯑꯗꯨꯗꯤ ꯃꯊꯪꯒꯤ ꯚꯤꯗꯤꯑꯣꯗ ꯑꯃꯨꯛꯀ ꯊꯦꯡꯅꯔꯁꯤ꯫ Till then, ꯏꯃꯥ ꯂꯩꯕꯥꯛꯅ ꯌꯥꯏꯐꯔꯦ꯫ ꯌꯥꯏꯐꯔꯦ꯫